ꯀꯨꯀꯤꯒ ꯇꯥꯡꯈꯨꯜꯒꯤ ꯅꯠꯇꯦ ꯍꯥꯏꯕ ꯇꯥꯔꯗꯤ ꯑꯩꯅ ꯀꯣꯏꯁꯟ ꯍꯪꯖꯔꯤ꯫ ꯐꯨꯕꯤꯕꯗꯨꯒ ꯐꯨꯕꯁꯤꯡꯗꯣ ꯈꯟꯅꯔꯣꯅ꯫ ꯀꯔꯤꯒꯤꯗꯃꯛꯇ ꯑꯇꯣꯞꯄ ꯃꯤ ꯇꯥꯡꯈꯨꯜ ꯂꯩꯔꯤꯕ ꯌꯨꯝꯁꯤꯡꯗꯨ ꯆꯠꯂꯒ ꯍꯥꯟꯅ ꯃꯩ ꯊꯥꯕꯅꯣ ꯍꯥꯏꯕꯅꯤꯗ꯫ ꯑꯗꯨꯗ ꯍꯧꯕꯅꯦꯕ꯫ ꯑꯗꯨꯗ ꯀꯨꯀꯤꯗꯨ ꯂꯥꯛꯄ ꯋꯥꯅꯦꯕꯀꯣ꯫ ꯑꯗꯨꯅ ꯍꯧꯖꯤꯛ ꯃꯁꯤ ꯇꯥꯡꯈꯨꯜꯒꯤ ꯏꯁꯨ ꯈꯛꯇ ꯑꯣꯏꯔꯣꯏ꯫ ꯁꯦ ꯇꯥꯡꯈꯨꯜ ꯅꯥꯒꯥꯅꯤ, ꯅꯥꯒꯥ ꯃꯌꯥꯝꯒꯤ, ꯅꯥꯒꯥ ꯃꯌꯥꯝꯗ ꯕꯤꯇ꯭ꯔꯦ ꯇꯧꯕꯅꯤ꯫ ꯃꯔꯝꯗꯤ ꯑꯗꯨꯅ ꯃꯩꯗꯨ ꯊꯥꯕ ꯍꯧꯔꯕꯅꯤꯅ ꯑꯗꯨꯃꯥꯏꯅ ꯂꯥꯛꯈꯤꯕꯗꯒꯤ ꯁꯨꯃꯥꯏꯅ ꯂꯥꯛꯔ ꯂꯥꯛꯔꯒ ꯍꯧꯖꯤꯛꯀꯤ ꯐꯤꯕꯝꯁꯦ ꯌꯥꯎꯕꯅꯦꯕꯀꯣ꯫ ꯑꯗꯨꯅ ꯑꯩꯈꯣꯏꯅ ꯁꯦꯡꯅ ꯑꯩꯅ ꯑꯦꯁꯦ ꯀꯩꯅꯣ ꯑꯣꯏꯅ ꯈꯪꯅꯤꯡꯕꯗꯤ, ꯍꯥꯏꯅꯤꯡꯕꯗꯤ ꯄ꯭ꯔꯖꯥꯁꯤꯡꯗꯁꯨ ꯀꯟꯇ꯭ꯔꯣꯚꯔꯁꯤꯌꯦꯜ ꯇꯧꯕꯤꯒꯅꯨ꯫ ꯃꯗꯨꯒꯤ ꯂꯝꯗꯣ ꯊꯥꯏꯅ ꯔꯦꯀꯣꯔꯠꯇꯒꯤ, ꯂꯥꯏꯔꯤꯛꯇꯒꯤ ꯁꯔꯀꯐꯨꯡꯒꯤ ꯇꯥꯡꯈꯨꯜꯒꯤ ꯂꯝꯅꯤ, ꯈꯨꯟꯅꯤ ꯍꯥꯏꯕꯒꯤ, ꯚꯤꯂꯦꯖꯁꯤꯒꯤ ꯃꯈꯥꯗ ꯂꯩꯕꯅꯤ ꯍꯥꯏꯕꯁꯦ, the point is very clear. ꯃꯗꯨꯗ ꯑꯗꯨ ꯑꯗꯥ ꯑꯗꯨ ꯑꯣꯏꯔꯗꯤ ꯂꯝ ꯃꯄꯨꯗꯨꯗ, ꯂꯝ ꯃꯄꯨꯒꯤ ꯃꯈꯥꯗ ꯃꯤꯒꯤ ꯂꯝꯗ ꯂꯩꯕ ꯇꯥꯔꯗꯤ ꯃꯤꯒꯤ ꯆꯠꯅꯂꯣꯝ ꯀꯥꯟꯅꯂꯣꯝ ꯍꯥꯏꯕ ꯑꯃ ꯂꯩ, ꯃꯗꯨ ꯆꯠꯀꯗꯕꯅꯤ, ꯏꯟꯖꯒꯗꯕꯅꯤꯀꯣ꯫ ꯑꯗꯨꯅ ꯌꯨꯝ ꯚꯔꯥꯗ ꯂꯥꯛꯔꯒ ꯂꯩꯔꯒ ꯌꯨꯝ ꯚꯔꯥꯗꯨꯅ ꯌꯨꯝ ꯃꯄꯨꯗꯨꯗ ꯈꯠꯅꯕ ꯇꯥꯟꯅꯕ ꯍꯧꯅꯗꯦ꯫ ꯑꯗꯨꯗꯤ ꯃꯥꯒꯤ ꯂꯤꯒꯦꯜ ꯔꯥꯏꯠꯁꯨ ꯂꯩꯇꯦ꯫ ꯑꯗꯨꯅ ꯃꯗꯨꯒꯤ ꯄꯣꯠꯇꯨ ꯅꯝꯕꯔ 1ꯗ ꯃꯣꯏ ꯏꯟꯇꯦꯟꯁꯟꯁꯦ ꯑꯩꯈꯣꯏꯅ ꯂꯝ ꯃꯄꯨ ꯑꯁꯤꯅꯤ, ꯂꯝ ꯑꯁꯤꯒꯤ ꯃꯄꯨꯅꯤ, ꯁꯔꯀꯐꯨꯡꯒꯤ ꯇꯥꯡꯈꯨꯜꯒꯤ ꯅꯠꯇꯦ, ꯑꯩꯈꯣꯏ ꯇꯥꯡꯈꯨꯜ ꯃꯈꯥꯗ ꯂꯦꯟ ꯃꯊꯛ, ꯂꯝꯒꯤ ꯃꯈꯥꯗ ꯂꯩꯕ ꯅꯠꯇꯦ ꯍꯥꯏꯕꯒꯤ ꯒꯤꯜꯇꯤ ꯑꯃ ꯀꯣ, ꯏꯟꯇꯦꯟꯁꯟ ꯑꯃ ꯐꯠꯇꯕ ꯑꯃ ꯌꯥꯎꯔꯤꯑꯕ꯫ ꯑꯗꯨꯅ ꯃꯔꯝ ꯑꯣꯏꯔꯒ ꯉꯁꯥꯏ ꯇꯥꯡꯈꯨꯜꯁꯤꯡꯗꯨ ꯃꯣꯏꯒꯤ ꯂꯝꯗꯨꯗ ꯂꯩꯍꯜꯂꯣꯏ ꯍꯥꯏꯕꯒꯤ ꯏꯟꯇꯦꯟꯁꯟꯗꯨꯗ, ꯀꯟꯁꯦꯞꯇꯨꯗ ꯃꯩꯗꯨ ꯊꯥꯕꯅꯦꯕ꯫ ꯑꯗꯨꯅ ꯉꯁꯤ ꯏꯁꯀꯥꯂꯦꯠ ꯇꯧꯔꯛꯈꯤꯕ, ꯉꯁꯤ ꯄ꯭ꯔꯣꯕ꯭ꯂꯦꯝ ꯆꯥꯎꯅ ꯃꯩꯁꯥ ꯑꯣꯏꯅ ꯃꯩ ꯆꯥꯛꯈꯤꯕꯁꯤꯗꯤ ꯌꯨꯝ ꯃꯩ ꯊꯥꯕꯗꯒꯤꯅꯦꯕ꯫ ꯃꯩꯗꯨ ꯊꯥꯔꯝꯗ꯭ꯔꯗꯤ ꯉꯁꯥꯏ ꯐꯨꯅꯕ, ꯈꯠꯅꯕ, ꯆꯩꯅꯕꯗꯨꯗꯤ ꯁꯣꯜꯕ ꯇꯧꯕ ꯌꯥꯏ ꯍꯥꯏꯕꯀꯣ꯫ ꯉꯥꯏꯍꯥꯛꯇꯪꯒꯤ ꯑꯗꯨꯗꯤ ꯄꯨꯂꯤꯁꯅꯁꯨ ꯑꯗꯨ ꯀꯔꯤꯒꯤꯗꯃꯛꯇ ꯃꯩ ꯊꯥꯕꯅꯣ ꯍꯥꯏꯕꯅꯦꯕ꯫ ꯗꯦꯠ 9 ꯑꯌꯨꯛꯁꯤꯗ 20 ꯍꯥꯎꯁꯦꯁꯁꯦ ꯊꯥꯈ꯭ꯔꯦꯕ꯫ ꯑꯗꯨꯗ ꯑꯩꯅ ꯈ꯭ꯋꯥꯏꯗꯒꯤ ꯉꯛꯄꯗꯤ, ꯃꯃꯜ ꯆꯥꯡ ꯉꯁꯥꯏ ꯁꯦꯀꯨꯔꯤꯇꯤ ꯐꯣꯔꯁꯦꯁꯁꯦ ꯀꯔꯤ ꯇꯧꯔꯒ ꯂꯩꯕꯅꯣ ꯍꯥꯏꯕꯗꯣ ꯑꯗꯨꯗ ꯄꯣꯠꯇꯨ ꯂꯩꯔꯦꯕꯀꯣ꯫ ꯑꯗꯨꯅ ꯃꯁꯤ ꯌꯥꯝ ꯊꯤꯅ ꯍꯥꯏꯅꯤꯡꯗ꯭ꯔꯦ꯫ ꯑꯗꯨ ꯁꯦꯀꯨꯔꯤꯇꯤ ꯐꯣꯔꯁꯦꯁꯀꯤ ꯂꯥꯞꯁꯦꯁ ꯍꯥꯏꯕ ꯇꯥꯔꯦ, ꯃꯣꯏꯒꯤ ꯋꯥꯟ ꯁꯥꯏꯗꯦꯠ ꯑꯣꯏꯕ ꯄꯣꯠꯇꯨꯅ ꯉꯁꯤ ꯁꯨꯃꯥꯏꯅ ꯃꯩꯗꯨ ꯆꯥꯛꯈꯤꯕꯅꯤ, ꯊꯤꯡꯕ ꯉꯝꯈꯤꯗꯕꯅꯤ ꯍꯥꯏꯗꯨꯅ꯫ ꯑꯗꯨꯅ ꯍꯧꯖꯤꯛꯇꯤ ꯀꯅꯥꯕꯨ ꯃꯔꯥꯜ ꯁꯤꯒꯗꯕꯅꯣ? ꯍꯧꯖꯤꯛꯇꯤ ꯅꯥꯒꯥ ꯚꯔꯁꯦꯁ ꯀꯨꯀꯤꯅꯤ ꯍꯥꯏꯒꯅꯨ ꯍꯥꯏꯕꯁꯨ ꯌꯥꯔꯣꯏꯗꯕ ꯐꯤꯕꯝ ꯂꯩꯌꯦꯕ꯫ ꯑꯗꯣ ꯃꯤ 20 ꯍꯥꯎꯁꯦꯁ ꯃꯩ ꯆꯥꯛꯂꯒ ꯍꯧꯖꯤꯛ ꯂꯩꯐꯝ ꯂꯩꯇꯅ ꯂꯩꯔꯤꯕ ꯃꯤꯁꯤꯡꯒꯤ ꯊꯃꯣꯏ ꯆꯥꯛꯂꯤꯕ, ꯑꯗꯨꯒ ꯇꯥꯡꯈꯨꯜꯗ ꯃꯥꯏ ꯊꯤꯍꯟꯕ, ꯃꯤꯒꯤ ꯂꯝꯗ ꯂꯩꯔꯒ ꯅꯤꯡꯊꯧ ꯑꯗꯨꯗ ꯑꯗꯨꯒꯤ ꯈꯨꯟꯗꯨꯗ ꯃꯌꯥꯝꯗ ꯕꯤꯇ꯭ꯔꯦ ꯇꯧꯕ ꯍꯥꯏꯕꯗꯨꯗꯤ ꯇꯥꯡꯈꯨꯜ ꯏꯆꯤꯟ ꯏꯅꯥꯎꯁꯤꯡꯗꯤ ꯏꯃꯣꯁꯅꯦꯜ ꯇꯧꯈ꯭ꯔꯦꯕ꯫ ꯑꯗꯣ ꯍꯧꯖꯤꯛꯀꯤ ꯃꯁꯤꯒꯤ ꯐꯤꯕꯝꯗ ꯉꯁꯥꯏ ꯑꯩꯅ ꯍꯥꯏꯕꯗꯣ, ꯑꯩꯈꯣꯏꯅ ꯄꯤꯁꯀꯤ ꯉꯥꯡꯕ ꯀꯥꯟꯗ ꯉꯥꯡꯕ ꯌꯥꯗꯕ ꯄꯣꯠꯁꯨ ꯑꯗꯨꯝ ꯂꯩꯌꯦꯕꯀꯣ꯫ ꯑꯗꯨꯕꯨ ꯂꯩꯕꯥꯛ ꯑꯃ ꯍꯤꯡꯃꯤꯟꯅꯕꯅꯤꯅ ꯑꯩꯈꯣꯏꯅ ꯑꯃꯨꯛ ꯃꯁꯤ ꯁꯨꯃꯥꯏꯅ ꯑꯗꯨꯝ ꯀꯩꯅꯣ ꯇꯧꯔꯒ ꯂꯩꯒꯗ꯭ꯔꯥ ꯍꯥꯏꯕ ꯀꯣꯏꯁꯟꯗꯨꯕꯨꯁꯨ ꯂꯩ꯫ ꯍꯧꯖꯤꯛ ꯍꯧꯖꯤꯛ 2025ꯀꯤ, 25 ꯐꯥꯎꯕꯗ ꯈꯤꯇꯪ ꯁꯥꯟꯇꯤ ꯂꯩꯔꯦ ꯍꯥꯏꯅ ꯈꯜꯂꯨꯔꯕ ꯑꯩꯈꯣꯏ 26 ꯍꯧꯔꯛꯄꯁꯤꯗꯗꯤ ꯅꯣꯡꯃꯩ ꯀꯥꯞꯄꯒꯤ ꯆꯥꯡꯁꯤ ꯈꯔ ꯈꯔ ꯃꯐꯝ ꯈꯔꯗ ꯀꯥꯞꯄ ꯅꯠꯇꯅ ꯃꯅꯤꯄꯨꯔꯗ ꯏꯪ ꯇꯞꯄ ꯐꯤꯕꯝ ꯑꯃ ꯂꯥꯛꯂꯦ ꯍꯥꯏꯅ ꯈꯜꯂꯨꯔꯕ ꯃꯇꯝ ꯑꯁꯤꯗ ꯈꯪꯍꯧꯗꯅ ꯑꯁꯤꯒꯨꯝꯕ ꯑꯩꯈꯣꯏꯒꯤ ꯂꯤꯇꯥꯟ ꯑꯦꯔꯤꯌꯥꯗ ꯀꯨꯀꯤ ꯑꯃꯗꯤ ꯅꯥꯒꯥꯁꯤꯡꯒꯤ ꯃꯔꯛꯇ ꯎꯪꯈꯠꯅꯕ ꯑꯩꯈꯣꯏꯒꯤ ꯊꯧꯗꯣꯛ ꯈꯔ ꯊꯣꯛꯂꯛꯄꯗꯨ ꯍꯧꯖꯤꯛ ꯐꯥꯎꯕꯒꯤ ꯑꯣꯏꯅꯗꯤ ꯂꯣꯏꯁꯤꯟꯅꯕ ꯉꯝꯗꯅ ꯂꯩꯕ ꯐꯤꯕꯝ ꯑꯃꯗ ꯂꯩꯔꯤ ꯍꯥꯏꯕ ꯇꯥꯔꯦ꯫ ꯁꯦꯟꯇ꯭ꯔꯦꯜ ꯐꯣꯔꯁꯁꯤꯡ ꯃꯔꯥꯡ ꯀꯥꯏꯅ ꯂꯩꯔꯕꯁꯨ ꯁꯤꯒꯨꯝꯂꯕ ꯏꯔꯥꯡ ꯑꯁꯤ ꯑꯗꯨꯝ ꯂꯥꯛꯁꯤꯟꯕ ꯉꯝꯗꯅ ꯂꯩꯔꯤ꯫ ꯑꯗꯨ ꯍꯧꯖꯤꯛ ꯍꯧꯖꯤꯛ ꯂꯤꯇꯥꯟꯗ ꯌꯨꯝ 50 ꯍꯦꯟꯅ ꯃꯩ ꯆꯥꯛꯈꯤꯕꯒꯤ ꯐꯤꯕꯝ, ꯑꯗꯨꯒ ꯃꯤꯑꯣꯏꯁꯤꯡ ꯍꯦꯟꯅ ꯁꯥꯐꯒꯗꯕ ꯃꯐꯝꯗ ꯆꯦꯟꯊꯣꯛ ꯆꯦꯟꯁꯤꯟ ꯇꯧꯅꯕꯒꯤ ꯑꯩꯈꯣꯏ ꯇꯣꯉꯥꯟ ꯇꯣꯉꯥꯟꯕ ꯁꯣꯁꯤꯌꯦꯜ ꯃꯦꯗꯤꯌꯥꯁꯤꯡꯗ ꯎꯔꯤ ꯍꯥꯏꯕ ꯇꯥꯔꯦ꯫ ꯑꯣꯖꯥ ꯑꯁꯥꯡ ꯀꯃꯥꯏꯅ ꯌꯦꯡꯕꯤ ꯑꯩꯈꯣꯏ ꯍꯧꯖꯤꯛ ꯍꯧꯖꯤꯛ ꯂꯤꯇꯥꯟꯗ ꯑꯣꯏꯔꯤꯕ ꯐꯤꯕꯝꯁꯤꯗ ꯃꯅꯤꯄꯨꯔ ꯒꯣꯔꯃꯦꯟꯅ ꯂꯧꯈꯠꯂꯤꯕ ꯊꯕꯛꯁꯤꯡꯁꯤꯗ? ꯍꯧꯖꯤꯛꯀꯤ ꯁ꯭ꯇꯦꯞꯁꯤ ꯊꯣꯛꯂꯤꯕꯁꯤ ꯑꯩꯈꯣꯏ ꯑꯃꯔꯣꯝꯗꯗꯤ ꯍꯥꯏꯕꯁꯤ ꯌꯥꯝ ꯂꯨꯔꯦ꯫ ꯂꯨꯔꯦ ꯍꯥꯏꯕꯗꯤ ꯍꯧꯖꯤꯛꯀꯤ ꯃꯩꯁꯦ ꯆꯥꯛꯂꯒ ꯊꯣꯛꯂꯒ ꯇꯧꯈ꯭ꯔꯕꯅꯤꯅꯀꯣ, ꯌꯨꯝ ꯃꯩ ꯃꯌꯥꯝ ꯆꯥꯛꯅꯔꯦ, ꯃꯌꯥꯝꯁꯦ ꯅꯨꯡꯉꯥꯏꯅꯗ꯭ꯔꯦ꯫ ꯍꯧꯖꯤꯛ ꯃꯐꯝ ꯑꯗꯨꯗ ꯀꯔꯤ ꯍꯥꯏꯁꯤꯔꯥ, ꯇꯦꯟꯁꯟꯁꯨ ꯌꯥꯝꯅ ꯋꯥꯡꯅ ꯂꯩꯕ꯫ ꯑꯗꯨꯒ ꯉꯁꯥꯏꯒꯤ ꯌꯥꯝꯅ ꯀꯔꯤꯅꯣ ꯍꯥꯏꯕ, ꯀꯔꯤ ꯍꯥꯏꯁꯤꯔꯥ, ꯑꯩꯈꯣꯏꯒꯤ ꯃꯅꯨꯡ ꯆꯪꯅ ꯃꯣꯏꯁꯦ ꯇꯧꯅꯈ꯭ꯔꯦ ꯍꯥꯏꯕ ꯇꯥꯔꯦ ꯀꯣ꯫ ꯑꯗꯨꯅ ꯍꯧꯖꯤꯛꯁꯦ ꯑꯩꯈꯣꯏꯅ ꯃꯁꯤꯒꯤ ꯄꯤꯁ ꯄꯨꯔꯛꯅꯤꯡꯉꯥꯏ ꯋꯥ ꯉꯥꯡꯒꯗꯕꯁꯤꯁꯨ ꯁꯥꯏꯠ ꯑꯃꯗꯗꯤ ꯑꯃꯨꯛ ꯂꯨꯕ, ꯑꯗꯨꯒ ꯄꯤꯁꯀꯤ ꯋꯥ ꯉꯥꯡꯗ꯭ꯔꯒ ꯁꯥꯏꯠ ꯑꯃꯔꯣꯝꯗ ꯑꯃꯨꯛ ꯂꯨꯕꯀꯣ꯫ ꯑꯩꯈꯣꯏꯁꯦ ꯐꯔꯛ ꯏꯔꯛ ꯇꯥꯕ꯫ ꯑꯩꯈꯣꯏꯅ ꯃꯗꯨ ꯄꯤꯁꯀꯤ ꯉꯥꯡꯗ꯭ꯔꯦ, ꯒꯚꯔꯟꯃꯦꯟꯠꯅ ꯑꯩꯈꯣꯏꯗ ꯁꯦꯔꯥꯟꯅ ꯂꯧꯒꯗꯕ ꯑꯃ ꯂꯩꯕ꯫ ꯑꯗꯨꯒ ꯑꯃꯨꯛ ꯄꯤꯁꯀꯤ ꯉꯥꯡꯉꯦ, ꯑꯁꯣꯝꯗ ꯃꯤ ꯃꯩ ꯆꯥꯛꯇꯅ, ꯊꯃꯣꯏ ꯀꯥꯏꯗꯅꯀꯣ, ꯃꯤꯒꯤ ꯏꯃꯣꯁꯅꯦꯜꯂꯤ ꯌꯥꯝ ꯇꯦꯟꯁꯟ ꯋꯥꯡꯅ ꯌꯨꯝ ꯃꯩ ꯊꯥꯗꯣꯛꯇꯅ ꯂꯩꯔꯤꯕꯁꯤꯡꯁꯤꯅꯗꯤ ꯑꯩꯈꯣꯏꯗ ꯑꯃꯨꯛ ꯁꯦꯔꯥꯟ ꯑꯃꯨꯛ ꯂꯧꯒꯗꯕ꯫ ꯁꯨꯃꯥꯏꯅ ꯌꯥꯝ ꯐꯔꯛ ꯇꯥꯕꯒꯤ ꯄꯣꯖꯤꯁꯟꯁꯤꯗ ꯑꯩꯈꯣꯏ ꯆꯠꯂꯤꯕ ꯍꯥꯏꯕ ꯇꯥꯔꯦ꯫ ꯑꯗꯨꯕꯨ ꯑꯩꯈꯣꯏ ꯑꯆꯨꯝꯕꯗꯨ, ꯔꯤꯌꯦꯂꯤꯇꯤꯗꯨꯗꯤ ꯍꯥꯏꯗꯕ ꯌꯥꯗꯦ꯫ ꯑꯗꯨꯅ ꯍꯧꯖꯤꯛ ꯕꯔꯟ ꯗꯥꯎꯟ ꯂꯤꯇꯥꯟ ꯍꯥꯏꯔꯤꯕꯁꯤꯗ ꯑꯩꯈꯣꯏꯅ ꯁꯨꯝ ꯃꯩ ꯆꯥꯛꯄꯩ ꯈꯛꯇ ꯅꯩꯅꯔꯗꯤ ꯌꯥꯔꯣꯏ꯫ ꯀꯔꯝꯍꯥꯏꯅ ꯃꯩꯗꯨ ꯆꯥꯛꯈꯤꯕꯅꯣ, ꯀꯃꯥꯏꯅ ꯍꯧꯔꯛꯈꯤꯕꯅꯣ ꯍꯥꯏꯕ ꯕꯦꯛꯒ꯭ꯔꯥꯎꯟ ꯑꯃ ꯆꯪꯉꯤ꯫ ꯃꯗꯨꯒꯤ ꯕꯦꯛꯒ꯭ꯔꯥꯎꯟꯗꯨ ꯉꯁꯥꯏꯒꯤ ꯂꯤꯇꯥꯟ ꯍꯥꯏꯔꯤꯕ ꯍꯧꯖꯤꯛꯀꯤ ꯏꯔꯥꯡ ꯊꯣꯛꯂꯤꯕ ꯃꯐꯝ ꯑꯁꯦ ꯑꯩꯈꯣꯏꯒꯤ ꯇꯥꯡꯈꯨꯜꯒꯤ ꯁꯔꯀꯐꯨꯡꯒꯤ ꯈꯨꯟꯅꯤ꯫ ꯁꯔꯀꯐꯨꯡ ꯅꯤꯡꯊꯧ ꯀꯣ ꯂꯩ꯫ ꯑꯗꯨꯒꯤ ꯃꯊꯛꯇ ꯂꯩꯉꯥꯟ ꯆꯤꯡ, ꯑꯗꯨ ꯁꯔꯀꯐꯨꯡꯒꯤ ꯃꯈꯥꯗꯅꯤ꯫ ꯇꯨꯔꯦꯟ ꯋꯥꯡꯃꯗꯅ ꯇꯨꯉꯧꯒꯤ ꯂꯝ, ꯇꯣꯉꯥꯟ ꯇꯣꯉꯥꯟꯕ ꯁꯣꯝꯗ ꯑꯗꯨꯝ ꯂꯩ꯫ ꯑꯗꯨꯅ ꯍꯧꯖꯤꯛ ꯂꯩꯔꯤꯕ ꯍꯥꯏꯅꯔꯤꯕꯁꯦ ꯑꯩꯈꯣꯏꯒꯤ ꯁꯔꯀꯐꯨꯡ ꯇꯥꯡꯈꯨꯜꯒꯤ ꯈꯨꯟ ꯑꯣꯏꯔꯝꯃꯤ꯫ ꯑꯗꯨꯗ 1973 ꯃꯇꯝꯗ ꯀꯨꯀꯤꯒꯤ ꯃꯤ ꯈꯔꯅ ꯂꯥꯛꯂꯒ ꯅꯤꯡꯊꯧꯗꯨꯗ ꯀꯟꯅ ꯔꯤꯀ꯭ꯋꯦꯁ ꯇꯧꯔꯒ ꯑꯩꯈꯣꯏ ꯈꯔ ꯂꯩꯒꯦ ꯍꯥꯏꯗꯅ ꯂꯝꯄꯩ ꯄꯤꯔꯒ, ꯄꯩꯁꯥ ꯄꯤꯔꯒ ꯂꯩꯍꯜꯂꯦ ꯍꯥꯏꯌꯦ꯫ ꯂꯩꯍꯟꯕ ꯃꯇꯝꯗ ꯂꯩꯔꯒ ꯀꯣꯟꯅ ꯀꯦꯁꯁꯦ ꯈꯔ ꯇꯧꯔꯛꯄ ꯃꯥꯜꯂꯦ꯫ ꯑꯗꯨ ꯑꯗꯥ ꯍꯥꯏꯅ ꯃꯣꯏ ꯑꯍꯜ ꯂꯃꯟꯁꯤꯡꯅ, ꯑꯣꯖꯥ ꯔꯤꯁꯥꯡꯈꯣꯏ ꯃꯇꯝꯗ ꯂꯤꯗꯔ ꯑꯣꯏꯅ ꯂꯩꯔꯝꯃꯤꯗꯣ, ꯃꯣꯏꯅ ꯀꯧꯔꯒ ꯑꯗꯨ ꯇꯧꯒꯅꯨ ꯍꯥꯏꯅ ꯍꯥꯏꯌꯦ ꯍꯥꯏꯌꯦ꯫ ꯋꯥꯔꯤ ꯕꯦꯛꯒ꯭ꯔꯥꯎꯟꯁꯦ ꯀꯣ ꯈꯪꯗꯕ ꯌꯥꯗꯦ꯫ ꯑꯗꯨꯃꯥꯏꯅ ꯇꯧꯕꯗꯒꯤ ꯐꯔꯦ, ꯑꯩꯈꯣꯏꯒꯤ ꯂꯝ ꯑꯁꯦ ꯑꯩꯈꯣꯏꯅ ꯂꯩꯕꯒꯤ ꯀꯩꯅꯣꯁꯦ ꯅꯈꯣꯏ ꯀꯔꯤ ꯀꯔꯤꯅꯣ ꯇꯧꯔꯨꯅꯨ, ꯑꯗꯨꯗꯤ ꯑꯩꯈꯣꯏꯒꯤ ꯆꯠꯅꯕꯤ ꯃꯇꯨꯡ ꯏꯟꯅ ꯅꯣꯏꯅ ꯁꯤꯗ ꯂꯩꯒꯦ ꯍꯥꯏꯔꯗꯤ ꯂꯨꯄꯥ 20,000 ꯊꯤꯔꯣ, ꯑꯗꯨꯒ ꯑꯗꯨꯝ ꯂꯩꯔꯣ ꯍꯥꯏꯅ ꯍꯥꯏꯕꯖꯥꯠꯅꯦ꯫ ꯑꯗꯨꯗ 10,000ꯗꯤ ꯊꯤꯔꯝꯃꯦ ꯍꯥꯏꯌꯦ꯫ 10,000ꯗꯣ ꯊꯤꯔꯒ ꯑꯋꯥꯠꯄꯗꯣ ꯑꯃꯨꯛ ꯊꯤꯍꯧꯗꯕ, ꯁꯨꯃꯥꯏꯅ ꯂꯩꯔꯛꯄꯅꯦ ꯍꯥꯏꯕꯒꯤ ꯍꯤꯁꯇ꯭ꯔꯤ ꯑꯃ ꯂꯩꯀꯣ꯫ ꯑꯗꯨꯃꯥꯏꯅ ꯇꯧꯔꯒ ꯃꯗꯨꯒꯤ ꯁꯨꯝ ꯂꯝꯗꯣ ꯃꯥꯅ ꯄꯦꯃꯦꯟ ꯇꯧꯐꯝ ꯊꯣꯛꯄꯗꯣ ꯐꯨꯜꯗ ꯇꯧꯗ꯭ꯔꯕꯅꯤꯅ, ꯃꯥꯒꯤ ꯉꯁꯥꯏꯒꯤ ꯅꯤꯡꯊꯧꯅ ꯍꯥꯏꯕꯗꯨ ꯌꯥꯗ꯭ꯔꯕꯅꯤꯅ, ꯃꯗꯨ ꯃꯣꯏꯒꯤ ꯂꯝꯅꯦ ꯍꯥꯏꯕꯗꯨ ꯌꯥꯗ꯭ꯔꯦ ꯍꯥꯏꯕ, ꯅꯠꯇ꯭ꯔꯥ? ꯑꯗꯨꯅ ꯁꯔꯀꯐꯨꯡꯒꯤ ꯃꯈꯥꯗ ꯑꯗꯨꯝ ꯂꯥꯛꯂꯒ ꯃꯣꯏꯁꯦ ꯈꯔ ꯑꯗꯨꯗꯒꯤ ꯗꯤꯁꯄꯨꯠ ꯃꯆꯥ ꯃꯆꯥ ꯑꯗꯨꯝ ꯂꯩ ꯃꯇꯝ ꯃꯇꯝꯒꯤ꯫ ꯑꯗꯨꯕꯨ ꯂꯥꯁꯇ ꯑꯩꯈꯣꯏꯒꯤ ꯇꯥꯡꯈꯨꯜꯒꯤ ꯀꯣꯔꯠꯇ ꯃꯁꯤ ꯕꯣꯠ ꯄꯥꯔꯇꯤꯅ ꯀꯥꯔꯒ ꯌꯥꯔꯒ ꯄ꯭ꯔꯣꯁꯦꯁ ꯇꯧꯕ ꯃꯇꯝꯗ ꯁꯤꯗꯤ ꯇꯥꯡꯈꯨꯜꯒꯤ ꯁꯔꯀꯐꯨꯡꯒꯤ ꯂꯝꯅꯤ, ꯑꯗꯨꯅ ꯅꯣꯏꯅ ꯅꯈꯣꯏꯒꯤ ꯂꯝꯅꯤ ꯍꯥꯏꯅ ꯀ꯭ꯂꯦꯝ ꯇꯧꯕ ꯌꯥꯔꯣꯏ ꯍꯥꯏꯗꯨꯅ ꯑꯣꯔꯗꯔꯁꯦ ꯇꯥꯈ꯭ꯔꯦꯕ꯫ ꯁꯦ ꯆꯍꯤ 2-3ꯒꯤ ꯃꯃꯥꯡꯗꯀꯣ꯫ ꯁꯨꯃꯥꯏꯅ ꯂꯥꯛꯂꯒ ꯍꯤꯁꯇ꯭ꯔꯤꯁꯤ ꯕꯦꯛꯒ꯭ꯔꯥꯎꯟꯁꯦ ꯁꯤꯅꯤ꯫ ꯑꯗꯨꯅ ꯉꯁꯥꯏꯒꯤ ꯀꯨꯀꯤ ꯑꯗꯨꯗ ꯂꯩꯔꯤꯕꯁꯤꯡꯗꯁꯨ ꯉꯁꯥꯏ ꯂꯤꯇꯥꯟꯃꯛꯇꯨꯗ ꯃꯣꯏꯁꯨ ꯃꯤ ꯈꯔ ꯌꯥꯝꯕ, ꯁꯔꯀꯐꯨꯡꯒꯤ ꯈꯨꯟꯅ ꯈꯔ ꯃꯈꯥꯗ ꯑꯃꯨꯛ ꯑꯣꯏꯕꯀꯣ, ꯂꯤꯇꯥꯟꯃꯛꯇꯗꯤ ꯌꯥꯝꯗꯕ, ꯂꯝꯗꯤ ꯆꯥꯎꯕ ꯃꯣꯏꯗꯤ꯫ ꯑꯗꯨꯃꯥꯏꯅ ꯇꯧꯔ ꯃꯣꯏꯅ ꯁꯤ ꯂꯝꯒꯤꯗꯃꯛꯇ, ꯂꯝꯒꯤ ꯃꯦꯇꯔꯗ ꯑꯩꯈꯣꯏꯒꯤꯅꯦ, ꯑꯩꯈꯣꯏꯒꯤꯅꯦ ꯍꯥꯏꯕꯒꯤ ꯈꯔ ꯏꯒꯣ ꯋꯥꯡꯂꯒ ꯈꯤꯇꯪ ꯑꯣꯚꯔ ꯀꯣ ꯑꯣꯏꯅ ꯇꯧꯔꯛꯄꯁꯤꯗ ꯍꯦꯛ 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 ꯗꯤꯁꯄꯨꯠꯁꯦ, ꯏꯔꯥꯡꯁꯦ ꯊꯣꯛꯄꯅꯦꯕ ꯃꯆꯥ ꯃꯆꯥ꯫ ꯁꯨꯃꯥꯏꯅ ꯂꯥꯛꯄꯗ ꯅꯨꯡꯉꯥꯏꯅꯗꯕ ꯑꯗꯨꯝ ꯂꯩꯒꯅꯤ꯫ ꯑꯗꯨꯕꯨ ꯉꯁꯥꯏ ꯍꯟꯗꯛ ꯂꯥꯏꯕꯛ ꯌꯥꯝꯅ ꯊꯤꯕꯁꯤꯗꯤ, ꯑꯩꯈꯣꯏꯒꯤ ꯁꯔꯀꯐꯨꯡꯒꯤ ꯅꯨꯄꯥ ꯑꯃꯈꯛ ꯅꯨꯡꯗꯥꯡꯗ ꯇꯣꯔꯆ ꯂꯥꯏꯠ ꯀꯥꯞꯂꯒ ꯆꯠꯄꯗ, ꯉꯁꯥꯏꯒꯤ ꯂꯥꯏꯠꯁꯨ ꯂꯥꯛꯇꯕ ꯑꯗꯨ ꯅꯨꯃꯤꯠꯇ, ꯑꯗꯨꯃꯥꯏꯅ ꯆꯠꯄ ꯀꯥꯟꯗ ꯂꯝꯕꯤꯗ ꯃꯣꯏꯒꯤ ꯍꯧꯖꯤꯛꯀꯤ ꯃꯉꯣꯟꯗ ꯐꯨꯔꯤꯕ ꯀꯥꯡꯕꯨ ꯃꯤ ꯑꯍꯨꯝ ꯃꯔꯤ ꯌꯨ ꯊꯛꯂꯒ ꯀꯔꯤꯅꯣ ꯇꯧꯔꯒ ꯂꯩꯔꯝꯕ, ꯒ꯭ꯔꯨꯞ ꯒ꯭ꯔꯨꯞꯇ ꯂꯩꯔꯝꯕꯗꯨꯗ ꯇꯣꯔꯆ ꯂꯥꯏꯠ ꯀꯥꯞꯂꯒ ꯂꯥꯛꯄ ꯇꯥꯡꯈꯨꯜ ꯅꯨꯄꯥꯁꯤꯅ ꯁꯨꯝ ꯅꯨꯡꯗꯥꯡꯅꯦꯅ ꯀꯥꯞꯄꯗ ꯄꯥꯜꯂꯕ ꯖꯥꯠꯅꯤ ꯇꯣꯔꯆ ꯂꯥꯏꯠꯁꯤꯅ꯫ ꯑꯗꯨꯗꯒꯤꯗꯤ ꯀꯔꯤꯒꯤꯅꯣ ꯑꯩꯈꯣꯏꯗ ꯎꯁꯤꯠꯇꯕꯅꯣ, ꯀꯌꯥꯃꯨꯛ ꯐꯥꯎꯕꯅꯣ ꯍꯥꯏꯅ ꯑꯗꯨꯗ ꯐꯨꯕꯤꯕꯅꯦꯕ꯫ ꯑꯗꯨꯗ ꯍꯧꯔꯦꯀꯣ ꯏꯔꯥꯡꯁꯦ꯫ ꯃꯔꯝꯁꯦ ꯂꯩꯇꯦꯀꯣ, ꯑꯗꯨꯗꯒꯤ ꯑꯗꯨꯝ ꯍꯧꯔꯦ꯫ ꯑꯗꯨꯗꯤ ꯍꯧꯔꯒ ꯅꯨꯡꯗꯥꯡꯁꯦ ꯄꯥꯎꯁꯦ ꯐꯥꯎꯅꯔꯒ ꯅꯤꯡꯊꯧꯗ, "ꯑꯗꯨꯗꯤ ꯍꯌꯦꯡꯁꯦ ꯋꯥꯔꯤ ꯁꯥꯔꯁꯦ" ꯍꯥꯏꯅ ꯇꯧꯔꯒ, ꯍꯌꯦꯡ ꯋꯥꯔꯤ ꯁꯥꯁꯦꯅ ꯍꯥꯏꯅꯕ ꯃꯇꯝꯁꯤꯗ ꯉꯁꯥꯏꯒꯤ ꯑꯦꯀ꯭ꯌꯨꯁ ꯍꯥꯏꯕ ꯇꯥꯔꯦ, ꯀꯜꯄ꯭ꯔꯤꯠ ꯍꯥꯏꯕ ꯇꯥꯔꯦꯀꯣ, ꯐꯨꯕꯁꯤꯡꯗꯨ ꯑꯃꯨꯛ ꯂꯥꯛꯇꯕ꯫ ꯑꯗꯨ ꯂꯣꯏꯁꯟꯁꯦ, ꯌꯥꯅꯁꯟ ꯄꯨꯔꯛꯁꯦ ꯍꯥꯏꯅ ꯇꯧꯕ ꯀꯥꯟꯗ ꯃꯣꯏꯁꯦ ꯊꯧ ꯑꯃꯨꯛ ꯁꯥꯗ꯭ꯔꯦꯗꯣ꯫ ꯑꯗꯨꯗꯒꯤ ꯉꯁꯥꯏꯒꯤ ꯚꯤꯛꯇꯤꯝꯒꯤ ꯏꯃꯨꯡ ꯈꯣꯏꯗꯨꯅ, ꯃꯣꯏꯒꯤ ꯏꯃꯨꯡꯁꯤꯡꯅ ꯆꯠꯂꯒ ꯈꯔ ꯁꯥꯎꯔꯒ ꯏꯃꯨꯡꯗꯨꯗ ꯍꯥꯏꯔꯤꯕ ꯃꯣꯏꯒꯤ ꯀꯩꯅꯣꯗꯨꯗ ꯊꯤꯗꯣꯛ ꯇꯧꯔꯒ ꯇꯧꯕꯁꯤꯗ, ꯀꯨꯀꯤ ꯂꯩꯔꯤꯕ ꯃꯌꯥꯝꯁꯤꯅ ꯑꯃꯨꯛ ꯃꯣꯞꯇ ꯇꯧꯔꯒ ꯅꯨꯡꯊꯤꯟꯗꯨꯗ ꯇꯥꯟꯗꯅ ꯈꯣꯠꯇꯅ ꯈꯠꯅꯕ ꯀꯩꯅꯣ ꯇꯧꯅꯕꯒꯤ ꯅꯣꯡꯃꯩ ꯀꯥꯞꯇꯅ ꯈꯣꯠꯇꯅ ꯇꯧꯔꯛꯈ꯭ꯔꯦ ꯍꯥꯏꯕꯁꯦ꯫ ꯑꯗꯨ ꯅꯨꯡꯊꯤꯟꯗꯅꯦꯀꯣ꯫ ꯁꯨꯃꯥꯏꯅ ꯇꯧꯔꯛꯄꯗꯒꯤ ꯍꯧꯖꯤꯛꯀꯤ ꯄꯣꯠꯇꯣ ꯑꯗꯨꯃꯥꯏꯅ ꯃꯌꯥꯝ ꯆꯪꯂꯒ ꯑꯗꯨꯃꯥꯏꯅ ꯇꯧꯔꯦ, ꯄꯨꯂꯤꯁ ꯆꯪꯂꯦ, ꯑꯗꯨ ꯇꯧꯔꯦ, ꯃꯗꯨꯗꯤ ꯈꯔ ꯐꯥꯖꯤꯜꯂꯒ ꯇꯧꯈ꯭ꯔꯦ ꯍꯥꯏꯕ꯫ ꯑꯗꯨꯗꯒꯤꯗꯤ ꯁꯨꯃꯥꯏꯅ ꯇꯥꯡꯈꯨꯜ ꯃꯆꯥꯗ ꯊꯤꯅ ꯐꯨꯕꯤꯔꯦ, ꯑꯗꯨꯒ ꯁꯨꯃꯥꯏꯅ ꯀꯩꯅꯣꯅꯦ ꯍꯥꯏꯕꯅꯦ꯫ ꯑꯗꯨ ꯃꯅꯤꯡꯗꯗꯤ ꯂꯝꯒꯤ ꯗꯤꯁꯄꯨꯠꯁꯨ ꯂꯝꯁꯦ ꯃꯣꯏꯅ ꯑꯣꯅꯔꯅꯦ ꯍꯥꯏꯕꯒꯤ ꯀ꯭ꯂꯦꯝ ꯑꯃꯈꯛ ꯇꯧꯕ ꯍꯥꯏꯕ ꯇꯥꯔꯦ꯫ ꯑꯗꯨꯒꯤ ꯏꯁꯨꯗꯨꯗꯤ ꯀꯝꯃꯨꯅꯤꯇꯤꯒꯤ ꯂꯩꯌꯦꯕꯀꯣ, ꯏꯟꯗꯤꯕꯤꯖꯨꯋꯦꯜꯒꯤ ꯅꯠꯇꯕꯤꯗ꯫ ꯑꯗꯨꯃꯥꯏꯅ ꯇꯧꯔꯒ ꯅꯨꯡꯗꯥꯡꯁꯦ ꯇꯥꯡꯈꯨꯜꯁꯤꯡ ꯃꯌꯥꯝꯁꯨ ꯍꯧꯖꯤꯛꯀꯤ ꯁꯔꯀꯐꯨꯡ ꯂꯩꯉꯥꯟꯆꯤꯡꯗ ꯂꯩꯕ, ꯂꯤꯇꯥꯟꯗ ꯂꯩꯕ ꯇꯥꯡꯈꯨꯜ ꯃꯌꯥꯝꯅꯁꯨ ꯃꯗꯨ ꯀꯔꯤꯒꯤꯅꯣ ꯍꯥꯏꯕꯒꯤ ꯆꯞ ꯆꯥꯅ ꯀꯜꯄ꯭ꯔꯤꯠꯇꯨ ꯄꯤꯌꯣ, ꯀꯜꯄ꯭ꯔꯤꯠꯇꯨ ꯐꯥꯕ ꯇꯥꯕꯅꯤ, ꯀꯜꯄ꯭ꯔꯤꯠꯇꯨ ꯑꯩꯈꯣꯏ ꯐꯥꯒꯅꯤ, ꯃꯥꯕꯨ ꯆꯞ ꯆꯥꯕ ꯄꯅꯤꯁꯃꯦꯟ ꯄꯤꯒꯅꯤ ꯍꯥꯏꯗꯅ ꯃꯌꯥꯝꯁꯦ ꯆꯪꯂꯛꯄ ꯀꯥꯟꯗꯗꯤ ꯁꯤꯐꯥꯏꯁꯤꯡꯅ ꯊꯤꯡꯈ꯭ꯔꯦꯕꯀꯣ꯫ ꯅꯣꯏ ꯀꯨꯀꯤꯒꯤ ꯈꯨꯟꯗꯨ ꯃꯈꯥꯗ ꯀꯨꯝꯕ ꯌꯥꯔꯣꯏ, ꯑꯗꯨ ꯇꯧꯕ ꯌꯥꯔꯣꯏꯅ ꯀꯟꯅ ꯃꯨꯟꯅꯔꯒ ꯀꯟꯇ꯭ꯔꯣꯜ ꯇꯧꯔꯒ DC, district magistrate ꯎꯈ꯭ꯔꯨꯜꯅꯁꯨ ꯀꯔꯐ꯭ꯌꯨꯒꯤ ꯑꯣꯔꯗꯔꯁꯦ ꯂꯧꯊꯣꯛꯈ꯭ꯔꯦꯕ꯫ ꯑꯗꯣ ꯀꯔꯐ꯭ꯌꯨꯁꯨ ꯂꯩꯔꯕꯅꯤꯅ ꯄꯨꯡ ꯑꯗꯨ 8:30, 9 ꯑꯗꯨꯋꯥꯏꯗ, 10 ꯑꯗꯨꯋꯥꯏꯁꯦ ꯃꯅꯨꯡꯁꯤꯗ ꯃꯨꯛꯅꯔꯒ ꯇꯥꯡꯈꯨꯜꯁꯤꯡꯁꯤꯗꯤ ꯃꯥꯒꯤ ꯃꯥꯒꯤ ꯌꯨꯝꯗ ꯍꯟꯈ꯭ꯔꯦꯕ ꯀꯣ꯫ ꯍꯟꯈ꯭ꯔꯦ꯫ ꯑꯗꯨꯗꯒꯤ ꯀꯨꯀꯤꯁꯤꯡꯁꯨ ꯑꯗꯨꯝ ꯈꯔ ꯃꯈꯥꯗ ꯂꯥꯡꯕ ꯖꯥꯠꯅꯦ꯫ ꯑꯗꯣ ꯑꯩꯈꯣꯏꯒꯤ ꯇꯥꯡꯈꯨꯜꯁꯤꯡꯗꯤ ꯂꯣꯏꯅ ꯃꯥꯏ ꯃꯥꯏ ꯌꯨꯝꯗ ꯍꯟꯈ꯭ꯔꯒ ꯑꯌꯨꯛ ꯅꯣꯡꯉꯥꯜꯂꯝꯗꯥꯏꯁꯤꯗ ꯉꯁꯥꯏꯒꯤ ꯇꯥꯡꯈꯨꯜꯒꯤ ꯌꯨꯝ ꯈꯔ ꯂꯩꯕꯁꯦ, ꯃꯣꯏꯒ ꯂꯩꯃꯤꯟꯅꯕꯁꯦ ꯍꯥꯟꯅ ꯑꯗꯨꯒꯤ ꯃꯩꯁꯦ ꯊꯥꯗꯣꯛꯈ꯭ꯔꯕꯅꯦꯕ꯫ ꯃꯗꯨꯒꯤ ꯃꯩ ꯊꯥꯗꯣꯛꯄ ꯃꯇꯝꯗꯨꯗ ꯆꯥꯛꯂꯛꯇꯅ ꯈꯣꯠꯇꯅ, ꯑꯗꯨꯅ ꯗꯦꯠ 7ꯗ ꯊꯣꯛꯄꯅꯤ, ꯑꯩꯗ ꯋꯥꯔꯤ ꯁꯥꯁꯦ ꯍꯥꯏꯕꯅꯤ, ꯑꯩ ꯅꯨꯡꯗꯥꯡꯗ ꯈꯤꯇꯪ ꯀꯩꯅꯣ ꯇꯧꯔꯦ, 9 ꯑꯌꯨꯛꯁꯤꯗ ꯃꯩ ꯊꯥꯕꯅꯦꯕ꯫ 9 ꯑꯌꯨꯛꯇ ꯐꯥꯔꯁꯇ ꯃꯩ ꯊꯥꯕꯁꯦ ꯑꯩꯈꯣꯏꯒꯤ ꯃꯈꯣꯏꯅ ꯀꯨꯀꯤꯁꯤꯡꯅ ꯂꯥꯛꯔꯒ ꯃꯩ ꯊꯥꯕ ꯀꯥꯟꯗ ꯇꯥꯡꯈꯨꯜꯒꯤ ꯊꯪꯅꯅ ꯂꯩꯕ ꯀꯨꯀꯤꯒꯤ ꯑꯃ ꯑꯅꯤ ꯃꯩ ꯆꯥꯛꯄ ꯋꯥꯅꯦꯕ꯫ ꯚꯥꯞ ꯇꯥꯏꯀꯣ? ꯇꯥꯡꯈꯨꯜꯅ ꯆꯠꯂꯒ ꯊꯥꯕꯗꯤ ꯅꯠꯇꯦꯕ ꯐꯥꯔꯁꯇꯗꯤ꯫ ꯑꯗꯨꯃꯥꯏꯅ ꯇꯥꯡꯈꯨꯜꯁꯤꯡꯒꯤꯗꯤ ꯑꯔꯥꯎꯟ 20ꯃꯨꯛꯀꯤ ꯃꯩꯁꯦ ꯆꯥꯛꯈ꯭ꯔꯦꯕ꯫ ꯑꯗꯨꯗ ꯉꯛꯄꯗꯤ, ꯑꯟꯆꯥ, ꯑꯩꯈꯣꯏꯅ ꯈꯪꯗꯕꯁꯦ, ꯈ꯭ꯋꯥꯏꯗꯒꯤ ꯉꯛꯄꯗꯤ ꯃꯗꯨ ꯁꯦꯀꯨꯔꯤꯇꯤ ꯐꯣꯔꯁꯦꯁ ꯂꯩꯅ ꯂꯩꯅ ꯑꯌꯨꯛꯇꯣ ꯃꯩ ꯊꯥꯈꯤꯕꯅꯤꯀꯣ꯫ ꯑꯁꯤꯗ꯫ ꯑꯗꯨꯒ ꯑꯅꯤꯁꯨꯕꯗ ꯑꯩꯈꯣꯏꯅ ꯈꯪꯒꯗꯕꯁꯦ, ꯀꯨꯀꯤꯒꯤ ꯃꯩ ꯊꯥꯔꯤꯕ ꯑꯗꯨꯗ ꯂꯩꯔꯤꯕꯁꯤꯡꯁꯦ ꯔꯥꯏꯐꯜ, ꯑꯣꯇꯣꯃꯦꯇꯤꯛ ꯒꯟ ꯀꯣ, ꯑꯗꯨꯒ AK-47ꯁꯦ ꯄꯥꯏꯌꯦꯕ꯫ ꯑꯗꯣ AK-47 automatic ꯒꯟꯁꯦ ꯄꯥꯏꯔꯒ ꯂꯩꯈ꯭ꯔ ꯇꯥꯔꯗꯤ ꯃꯗꯨ ꯁꯦꯀꯨꯔꯤꯇꯤ ꯐꯣꯔꯁꯦꯁꯅ ꯌꯦꯡꯂꯒ ꯂꯩꯕꯗꯨ ꯀꯔꯤꯅꯣ ꯍꯥꯏꯕꯀꯣ, ꯑꯁꯤꯗꯤ ꯌꯥꯝꯅ ꯃꯁꯤꯗꯅꯤ ꯍꯥꯏꯕ꯫ ꯑꯗꯨꯅ ꯑꯗꯨꯃꯥꯏꯅ ꯂꯥꯛꯄꯅꯤꯅ ꯃꯩꯁꯥꯗꯨ ꯆꯥꯛꯈ꯭ꯔꯦ꯫ ꯑꯗꯨꯅ ꯑꯌꯨꯛꯇꯨꯗ ꯃꯩ ꯊꯥꯕꯗꯗꯤ, ꯃꯩ ꯊꯥꯈ꯭ꯔꯦ ꯍꯥꯏꯕ ꯄꯥꯎ ꯇꯥꯕ ꯀꯥꯟꯗꯗꯤ ꯇꯥꯡꯈꯨꯜ ꯃꯌꯥꯝꯁꯨ ꯁꯥꯎꯔꯦꯗꯣ, 9ꯁꯤꯗ꯫ ꯑꯗꯨꯃꯥꯏꯅ ꯇꯧꯔꯒ ꯃꯌꯥꯝ ꯆꯪꯁꯟꯕ ꯈꯣꯠꯄꯗ ꯁꯦꯀ꯭ꯌꯨꯔ ꯇꯧꯔꯒ ꯅꯨꯡꯗꯥꯡꯗ ꯑꯗꯨ ꯇꯧꯔ ꯑꯗꯨꯃꯥꯏꯅ ꯑꯗꯨꯝ ꯂꯥꯛꯔꯒ ꯍꯧꯖꯤꯛꯁꯦ ꯂꯥꯛꯈꯤꯕꯅꯦ꯫ ꯑꯗꯨꯗꯒꯤ 10ꯗꯗꯤ ꯇꯧꯅꯈ꯭ꯔꯦ꯫ ꯇꯥꯡꯈꯨꯜꯁꯤꯡꯅꯁꯨ ꯃꯈꯣꯏꯁꯦ ꯑꯗꯨꯃꯥꯏꯅ ꯇꯧꯅꯕꯒꯤ ꯈꯔ ꯊꯥꯅꯈ꯭ꯔꯦꯕ꯫ ꯑꯗꯨꯅ ꯔꯨꯠ ꯀꯣꯁꯇꯤ ꯉꯁꯥꯏꯒꯤ ꯑꯗꯨꯃꯥꯏꯅ ꯍꯧꯔꯛꯈꯤꯕꯅꯤ꯫ ꯑꯗꯨꯅ ꯃꯣꯏꯅ ꯌꯨꯝ ꯊꯥꯕ ꯃꯤꯅꯤꯡꯗꯤ ꯉꯁꯥꯏ ꯃꯤ ꯐꯨꯅꯕꯒꯤꯗꯨ ꯅꯠꯇꯦꯕ꯫ ꯍꯧꯖꯤꯛ ꯀꯨꯀꯤꯁꯤꯡꯅ ꯈꯔ ꯍꯥꯏ, ꯑꯗꯨꯒ ꯄ꯭ꯔꯖꯥ ꯃꯌꯥꯝꯅꯁꯨ ꯈꯪꯗꯗꯅ ꯄꯨꯡꯍꯥꯏ ꯍꯥꯏꯌꯦꯕꯀꯣ꯫ ꯃꯁꯤ ꯇꯥꯡꯈꯨꯜꯒ ꯀꯨꯀꯤꯒꯤ ꯏꯁꯨꯅꯤ, ꯀꯝꯃꯨꯅꯦꯜꯅꯤ ꯍꯥꯏꯔꯦ꯫ ꯑꯃꯔꯣꯝꯗ ꯑꯃꯨꯛ ꯁꯤ ꯃꯤ ꯑꯅꯤ ꯈꯠꯅꯕꯅꯤ, ꯇꯥꯡꯈꯨꯜꯒ ꯀꯨꯀꯤꯒꯤ ꯇꯥꯍꯟꯕ ꯌꯥꯗꯦ ꯍꯥꯏꯔꯦ꯫ ꯆꯨꯝꯃꯤ꯫ ꯇꯥꯡꯈꯨꯜꯒ ꯀꯨꯀꯤ ꯅꯠꯇꯦ ꯍꯥꯏꯕ ꯇꯥꯔꯗꯤ ꯀꯔꯤꯒꯤꯗꯃꯛꯇ ꯈꯠꯅꯕꯗ ꯌꯥꯎꯗꯕ ꯇꯥꯡꯈꯨꯜꯒꯤ ꯍꯥꯎꯁꯦꯁꯁꯤꯡꯗꯣ ꯃꯩ ꯊꯥꯔꯝꯕꯅꯣ ꯍꯥꯏꯕ ꯀꯣꯏꯁꯟꯁꯦ ꯆꯥꯎꯅ ꯂꯩꯌꯦꯕ, ꯅꯠꯇ꯭ꯔꯥ, ꯃꯉꯥꯟꯖꯥ? Yes. ꯑꯗꯨꯅ ꯇꯥꯛꯄꯗꯤ ꯁꯤꯅ, ꯁꯤꯒꯤ ꯂꯝꯁꯦ ꯀꯨꯀꯤꯒꯤ ꯂꯝꯅꯦ, ꯂꯦꯟ ꯑꯣꯅꯔꯁꯦ ꯃꯈꯣꯏꯅꯦ ꯍꯥꯏꯕꯒꯤ ꯀ꯭ꯂꯦꯝ ꯇꯧꯕꯒꯤ ꯆꯠꯈ꯭ꯔꯣ ꯍꯥꯏꯅ ꯃꯩꯗꯨ ꯇꯥꯟꯕ ꯊꯥꯕꯅꯦ ꯍꯥꯏꯕ꯫ Yes. ꯑꯗꯣ ꯂꯦꯟ ꯑꯣꯅꯔꯗꯨꯗꯤ ꯃꯁꯛ ꯈꯪꯉꯣ ꯍꯥꯏꯕꯅꯦꯕ ꯑꯩꯈꯣꯏꯅꯗꯤꯀꯣ꯫ ꯑꯗꯣ ꯃꯃꯥꯡꯗ ꯇꯥꯡꯈꯨꯜꯂꯣꯡꯒꯤ ꯄ꯭ꯔꯁꯤꯗꯦꯟꯠꯅꯁꯨ ꯑꯣꯔꯗꯔ ꯄꯤꯕ ꯂꯩꯔꯦ, ꯑꯦꯒ꯭ꯔꯤꯃꯦꯟ ꯃꯌꯥꯝ ꯂꯩꯔꯦ, ꯑꯗꯨꯒ ꯂꯥꯁ ꯌꯔ ꯐꯨꯅ ꯆꯩꯅꯕ ꯈꯣꯠꯄ ꯈꯔ ꯏꯔꯥꯡ ꯊꯣꯛꯄꯗ ꯁꯤꯒꯨꯝꯕ ꯃꯇꯨꯡ ꯃꯅꯥꯎꯗ ꯇꯧꯔꯔꯣꯏ ꯍꯥꯏꯗꯅ ꯐꯥꯏꯟ ꯇꯥꯔꯒ ꯃꯣꯏꯗ ꯑꯦꯒ꯭ꯔꯤꯃꯦꯟ ꯇꯧꯕ ꯂꯩ꯫ ꯅꯤꯡꯊꯧ ꯃꯌꯥꯝ ꯑꯦꯒ꯭ꯔꯤꯃꯦꯟ ꯇꯧꯔꯤꯕꯅꯤ꯫ ꯍꯟꯗꯛ ꯏꯀꯨꯏ ꯀꯨꯏꯗꯅ ꯄꯥꯡꯒꯜꯁꯤꯡ ꯑꯥꯗ ꯀꯣꯏꯕ ꯆꯠꯄꯗꯁꯨ ꯐꯨꯕꯤꯔꯦ, ꯅꯠꯇ꯭ꯔꯥ? Yes. ꯁꯤꯒꯨꯝꯕ ꯇꯣꯏꯅ ꯊꯣꯛꯑꯦꯕ꯫ ꯑꯗꯨꯅ ꯍꯧꯖꯤꯛ ꯑꯩꯈꯣꯏꯅ ꯌꯦꯡꯒꯗꯕꯁꯦ, ꯄ꯭ꯔꯖꯥꯗꯁꯨ ꯑꯩꯅ ꯍꯥꯏꯕꯗꯤ, ꯄꯨꯡꯊꯥ ꯊꯥꯖꯕꯤꯒꯅꯣꯕ꯫ ꯑꯩꯈꯣꯏ ꯏꯆꯤꯟ ꯏꯅꯥꯎ ꯀꯨꯀꯤꯁꯤꯡꯒꯤ ꯅꯥꯔꯦꯇꯤꯞꯁꯦ ꯃꯈꯣꯏꯗꯤ ꯌꯥꯝꯅ ꯍꯩꯌꯦꯕ꯫ ꯃꯣꯏꯗꯤ ꯑꯁꯨꯝ ꯂꯝ ꯀꯣꯏꯕꯒꯤ ꯇꯥꯏꯞꯇ ꯄꯨꯡꯆꯠ ꯆꯠ, ꯑꯃꯗ ꯆꯠꯄ, ꯑꯃꯗ ꯆꯠꯂꯒ ꯂꯩꯕꯅꯤꯅ, ꯃꯤꯒꯤ ꯃꯑꯣꯡ ꯃꯇꯧ, ꯑꯗꯨꯒ ꯃꯤꯉꯣꯟꯗ ꯄꯔꯁ꯭ꯌꯨ ꯇꯧꯕ, ꯑꯗꯨꯒ ꯃꯤꯉꯣꯟꯗ ꯅꯞꯆꯕ, ꯑꯗꯨꯒ ꯉꯁꯥꯏꯒꯤ ꯅꯥꯔꯦꯇꯤꯞ ꯁ꯭ꯇꯣꯔꯤꯁꯦ ꯌꯥꯝꯅ ꯁꯦꯝꯖꯟꯕ ꯍꯥꯏꯕꯁꯦ ꯌꯥꯝꯅ ꯍꯩꯌꯦꯕ꯫ ꯑꯗꯣ ꯍꯧꯖꯤꯛ ꯌꯦꯡꯉꯣ, ꯃꯁꯤ ꯇꯥꯡꯈꯨꯜꯒ ꯀꯨꯀꯤꯒꯤ ꯏꯁꯨ ꯅꯠꯇꯦ ꯍꯥꯏꯌꯦꯕ꯫ ꯑꯗꯨꯒ ꯃꯁꯤ ꯄ꯭ꯔꯥꯏꯚꯦꯠꯀꯤꯅꯦ꯫ ꯐꯔꯦ, ꯀꯨꯀꯤꯒꯤ ꯅꯥꯒꯥꯒ ꯀꯨꯀꯤ, ꯃꯩꯇꯩꯒ, ꯁꯣꯔꯤ, ꯀꯨꯀꯤꯒ ꯇꯥꯡꯈꯨꯜꯒꯤ ꯅꯠꯇꯦ ꯍꯥꯏꯕ ꯇꯥꯔꯗꯤ ꯑꯩꯅ ꯀꯣꯏꯁꯟ ꯍꯪꯖꯔꯤ꯫ ꯐꯨꯕꯤꯕꯗꯨꯒ ꯐꯨꯕꯁꯤꯡꯗꯣ ꯈꯟꯅꯔꯣꯅ꯫ ꯀꯔꯤꯒꯤꯗꯃꯛꯇ ꯑꯇꯣꯞꯄ ꯃꯤ ꯇꯥꯡꯈꯨꯜ ꯂꯩꯔꯤꯕ ꯌꯨꯝꯁꯤꯡꯗꯨ ꯆꯠꯂꯒ ꯍꯥꯟꯅ ꯃꯩ ꯊꯥꯕꯅꯣ ꯍꯥꯏꯕꯅꯤꯗ꯫ Yes. ꯑꯗꯨꯗ ꯍꯧꯕꯅꯦꯕ꯫ ꯑꯗꯨꯗ ꯀꯨꯀꯤꯗꯨ ꯂꯥꯛꯄ ꯋꯥꯅꯦꯕꯀꯣ꯫ ꯑꯗꯨꯅ ꯍꯧꯖꯤꯛ ꯃꯁꯤ ꯇꯥꯡꯈꯨꯜꯒꯤ ꯏꯁꯨ ꯈꯛꯇ ꯑꯣꯏꯔꯣꯏ꯫ ꯁꯦ ꯇꯥꯡꯈꯨꯜ ꯅꯥꯒꯥꯅꯤ, ꯅꯥꯒꯥ ꯃꯌꯥꯝꯒꯤ, ꯅꯥꯒꯥ ꯃꯌꯥꯝꯗ ꯕꯤꯇ꯭ꯔꯦ ꯇꯧꯕꯅꯤ꯫ ꯃꯔꯝꯗꯤ ꯑꯗꯨꯅ ꯃꯩꯗꯨ ꯊꯥꯕ ꯍꯧꯔꯕꯅꯤꯅ, ꯑꯗꯨꯃꯥꯏꯅ ꯂꯥꯛꯈꯤꯕꯗꯒꯤ ꯁꯨꯃꯥꯏꯅ ꯂꯥꯛꯔ ꯂꯥꯛꯔꯒ ꯍꯧꯖꯤꯛꯀꯤ ꯐꯤꯕꯝꯁꯦ ꯌꯥꯎꯕꯅꯦꯕꯀꯣ꯫ ꯑꯗꯨꯅ ꯑꯩꯈꯣꯏꯅ ꯁꯦꯡꯅ ꯑꯩꯅ ꯑꯦꯁ ꯑꯦ ꯀꯩꯅꯣ ꯑꯣꯏꯅ ꯈꯪꯅꯤꯡꯕꯗꯤ, ꯍꯥꯏꯅꯤꯡꯕꯗꯤ ꯄ꯭ꯔꯖꯥꯁꯤꯡꯗꯁꯨ ꯀꯟꯇ꯭ꯔꯣꯚꯔꯁꯤꯌꯦꯜ ꯇꯧꯕꯤꯒꯅꯨ꯫ ꯃꯗꯨꯒꯤ ꯂꯝꯗꯣ ꯊꯥꯏꯅ ꯔꯦꯀꯣꯔꯠꯇꯒꯤ, ꯂꯥꯏꯔꯤꯛꯇꯒꯤ ꯁꯔꯀꯐꯨꯡꯒꯤ ꯇꯥꯡꯈꯨꯜꯒꯤ ꯂꯝꯅꯤ, ꯈꯨꯟꯅꯤ ꯍꯥꯏꯕꯒꯤ, ꯚꯤꯂꯦꯖꯁꯤꯒꯤ ꯃꯈꯥꯗ ꯂꯩꯕꯅꯤ ꯍꯥꯏꯕꯁꯦ, the point is very clear. ꯃꯗꯨꯗ ꯑꯗꯨ ꯑꯗꯥ ꯑꯗꯨ ꯑꯣꯏꯔꯗꯤ ꯂꯝ ꯃꯄꯨꯗꯨꯗ, ꯂꯝ ꯃꯄꯨꯒꯤ ꯃꯈꯥꯗ ꯃꯤꯒꯤ ꯂꯝꯗ ꯂꯩꯕ ꯇꯥꯔꯗꯤ ꯃꯤꯒꯤ ꯆꯠꯅꯂꯣꯝ ꯀꯥꯟꯅꯂꯣꯝ ꯍꯥꯏꯕ ꯑꯃ ꯂꯩ, ꯃꯗꯨ ꯆꯠꯀꯗꯕꯅꯤ, ꯏꯟꯖꯒꯗꯕꯅꯤꯀꯣ꯫ ꯑꯗꯨꯅ ꯌꯨꯝ ꯚꯔꯥꯗ ꯂꯥꯛꯂꯒ ꯂꯩꯔꯒ ꯌꯨꯝ ꯚꯔꯥꯗꯨꯅ ꯌꯨꯝ ꯃꯄꯨꯗꯨꯗ ꯈꯠꯅꯕ ꯇꯥꯟꯅꯕ ꯍꯧꯅꯗꯦ꯫ ꯑꯗꯨꯗꯤ ꯃꯥꯒꯤ ꯂꯤꯒꯦꯜ ꯔꯥꯏꯠꯁꯨ ꯂꯩꯇꯦ꯫ ꯑꯗꯨꯅ ꯃꯗꯨꯒꯤ ꯄꯣꯠꯇꯨ ꯅꯝꯕꯔ 1ꯗ ꯃꯣꯏ ꯏꯟꯇꯦꯟꯁꯟꯁꯦ ꯑꯩꯈꯣꯏꯅ ꯂꯝ ꯃꯄꯨ ꯑꯁꯤꯅꯤ, ꯂꯝ ꯑꯁꯤꯒꯤ ꯃꯄꯨꯅꯤ, ꯁꯔꯀꯐꯨꯡꯒꯤ ꯇꯥꯡꯈꯨꯜꯒꯤ ꯅꯠꯇꯦ, ꯑꯩꯈꯣꯏ ꯇꯥꯡꯈꯨꯜ ꯃꯈꯥꯗ ꯂꯦꯟ ꯃꯊꯛ, ꯂꯝꯒꯤ ꯃꯈꯥꯗ ꯂꯩꯕ ꯅꯠꯇꯦ ꯍꯥꯏꯕꯒꯤ ꯒꯤꯜꯇꯤ ꯑꯃ ꯀꯣ, ꯏꯟꯇꯦꯟꯁꯟ ꯑꯃ ꯐꯠꯇꯕ ꯑꯃ ꯌꯥꯎꯔꯤꯑꯕ꯫ ꯑꯗꯨꯅ ꯃꯔꯝ ꯑꯣꯏꯔꯒ ꯉꯁꯥꯏ ꯇꯥꯡꯈꯨꯜꯁꯤꯡꯗꯨ ꯃꯣꯏꯒꯤ ꯂꯝꯗꯨꯗ ꯂꯩꯍꯜꯂꯣꯏ ꯍꯥꯏꯕꯒꯤ ꯏꯟꯇꯦꯟꯁꯟꯗꯨꯗ, ꯀꯟꯁꯦꯞꯇꯨꯗ ꯃꯩꯗꯨ ꯊꯥꯕꯅꯦꯕ꯫ ꯑꯗꯨꯅ ꯉꯁꯤ ꯏꯁꯀꯥꯂꯦꯠ ꯇꯧꯔꯛꯈꯤꯕ, ꯉꯁꯤ ꯄ꯭ꯔꯣꯕ꯭ꯂꯦꯝ ꯆꯥꯎꯅ ꯃꯩꯁꯥ ꯑꯣꯏꯅ ꯃꯩ ꯆꯥꯛꯈꯤꯕꯁꯤꯗꯤ ꯌꯨꯝ ꯃꯩ ꯊꯥꯕꯗꯒꯤꯅꯦꯕ꯫ ꯃꯩꯗꯨ ꯊꯥꯔꯝꯗ꯭ꯔꯗꯤ ꯉꯁꯥꯏ ꯐꯨꯅꯕ, ꯈꯠꯅꯕ, ꯆꯩꯅꯕꯗꯨꯗꯤ ꯁꯣꯜꯕ ꯇꯧꯕ ꯌꯥꯏ ꯍꯥꯏꯕꯀꯣ, ꯉꯥꯏꯍꯥꯛꯇꯪꯒꯤ꯫ ꯑꯗꯨꯗꯤ ꯄꯨꯂꯤꯁꯅꯁꯨ ꯑꯗꯨ ꯀꯔꯤꯒꯤꯗꯃꯛꯇ ꯃꯩ ꯊꯥꯕꯅꯣ ꯍꯥꯏꯕꯅꯦꯕ꯫ ꯗꯦꯠ 9 ꯑꯌꯨꯛꯁꯤꯗ 20 ꯍꯥꯎꯁꯦꯁꯁꯦ ꯊꯥꯈ꯭ꯔꯦꯕ꯫ ꯑꯗꯨꯗ ꯑꯩꯅ ꯈ꯭ꯋꯥꯏꯗꯒꯤ ꯉꯛꯄꯗꯤ, ꯃꯃꯜꯆꯥ, ꯉꯁꯥꯏ ꯁꯦꯀꯨꯔꯤꯇꯤ ꯐꯣꯔꯁꯦꯁꯁꯦ ꯀꯔꯤ ꯇꯧꯔꯒ ꯂꯩꯕꯅꯣ ꯍꯥꯏꯕꯗꯣ ꯑꯗꯨꯗ ꯄꯣꯠꯇꯨ ꯂꯩꯔꯦꯕꯀꯣ꯫ ꯑꯗꯨꯅ ꯃꯁꯤ ꯌꯥꯝ ꯊꯤꯅ ꯍꯥꯏꯅꯤꯡꯗ꯭ꯔꯦ꯫ ꯑꯗꯨ ꯁꯦꯀꯨꯔꯤꯇꯤ ꯐꯣꯔꯁꯦꯁꯀꯤ ꯂꯥꯞꯁꯦꯁ ꯍꯥꯏꯕ ꯇꯥꯔꯦ, ꯃꯣꯏꯒꯤ ꯋꯥꯟ ꯁꯥꯏꯗꯦꯠ ꯑꯣꯏꯕ ꯄꯣꯠꯇꯨꯅ ꯉꯁꯤ ꯁꯨꯃꯥꯏꯅ ꯃꯩꯗꯨ ꯆꯥꯛꯈꯤꯕꯅꯤ, ꯊꯤꯡꯕ ꯉꯝꯈꯤꯗꯕꯅꯤ ꯍꯥꯏꯗꯨꯅ꯫ ꯑꯗꯨꯅ ꯍꯧꯖꯤꯛꯇꯤ ꯀꯅꯥꯕꯨ ꯃꯔꯥꯜ ꯁꯤꯒꯗꯕꯅꯣ? ꯍꯧꯖꯤꯛꯇꯤ ꯅꯥꯒꯥ ꯚꯔꯁꯦꯁ ꯀꯨꯀꯤꯅꯤ ꯍꯥꯏꯒꯅꯨ ꯍꯥꯏꯕꯁꯨ ꯌꯥꯔꯣꯏꯗꯕ ꯐꯤꯕꯝ ꯂꯩꯌꯦꯕ꯫ ꯑꯗꯣ ꯃꯤ 20 ꯍꯥꯎꯁꯦꯁ ꯃꯩ ꯆꯥꯛꯂꯒ ꯍꯧꯖꯤꯛ ꯂꯩꯐꯝ ꯂꯩꯇꯅ ꯂꯩꯔꯤꯕ ꯃꯤꯁꯤꯡꯒꯤ ꯊꯃꯣꯏ ꯆꯥꯛꯂꯤꯕ, ꯑꯗꯨꯒ ꯇꯥꯡꯈꯨꯜꯗ ꯃꯥꯏ ꯊꯤꯍꯟꯕ, ꯃꯤꯒꯤ ꯂꯝꯗ ꯂꯩꯔꯒ ꯅꯤꯡꯊꯧ ꯑꯗꯨꯗ, ꯑꯗꯨꯒꯤ ꯈꯨꯟꯗꯨꯗ ꯃꯌꯥꯝꯗ ꯕꯤꯇ꯭ꯔꯦ ꯇꯧꯕ ꯍꯥꯏꯕꯗꯨꯗꯤ ꯇꯥꯡꯈꯨꯜ ꯏꯆꯤꯟ ꯏꯅꯥꯎꯁꯤꯡꯗꯤ ꯏꯃꯣꯁꯅꯦꯜ ꯇꯧꯈ꯭ꯔꯦꯕ꯫ ꯑꯗꯣ ꯍꯧꯖꯤꯛꯀꯤ ꯃꯁꯤꯒꯤ ꯐꯤꯕꯝꯗ ꯉꯁꯥꯏ ꯑꯩꯅ ꯍꯥꯏꯕꯗꯣ, ꯑꯩꯈꯣꯏꯅ ꯄꯤꯁꯀꯤ ꯉꯥꯡꯕ ꯀꯥꯟꯗ ꯉꯥꯡꯕ ꯌꯥꯗꯕ ꯄꯣꯠꯁꯨ ꯑꯗꯨꯝ ꯂꯩꯌꯦꯕꯀꯣ꯫ ꯑꯗꯨꯕꯨ ꯂꯩꯕꯥꯛ ꯑꯃ ꯍꯤꯡꯃꯤꯟꯅꯕꯅꯤꯅ ꯑꯩꯈꯣꯏꯅ ꯑꯃꯨꯛ ꯃꯁꯤ ꯁꯨꯃꯥꯏꯅ ꯑꯗꯨꯝ ꯀꯩꯅꯣ ꯇꯧꯔꯒ ꯂꯩꯒꯗ꯭ꯔꯥ ꯍꯥꯏꯕ ꯀꯣꯏꯁꯟꯗꯨꯕꯨꯁꯨ ꯂꯩ꯫ ꯑꯗꯨꯕꯨ ꯖꯁꯇꯤꯁꯇꯨ ꯍꯥꯟꯅ ꯄꯨꯔꯛꯇ꯭ꯔꯗꯤ, ꯃꯗꯨ ꯄꯣꯠꯇꯨ, ꯀꯩꯅꯣ, ꯏꯂꯥꯏ ꯂꯥꯏꯅ ꯂꯧꯕ ꯌꯥꯗꯦ ꯍꯥꯏꯕꯁꯦ ꯑꯩ ꯐꯥꯔꯁ ꯔꯥꯎꯟꯗ ꯊꯝꯖꯒꯦ꯫ ꯌꯥꯝ ꯅꯨꯡꯉꯥꯏꯖꯩ ꯑꯣꯖꯥꯅ ꯍꯧꯖꯤꯛ ꯊꯝꯕꯤꯔꯤꯕꯁꯤ꯫ ꯑꯩꯈꯣꯏꯒꯤ ꯍꯧꯖꯤꯛ ꯍꯧꯖꯤꯛ ꯀꯥꯡꯂꯨꯞꯀꯤ ꯏꯔꯥꯡ ꯅꯠꯇꯦ ꯍꯥꯏꯕ ꯑꯩꯈꯣꯏꯒꯤ ꯀꯨꯀꯤꯒꯤ ꯁꯥꯏꯠꯇꯒꯤ ꯑꯩꯈꯣꯏꯒꯤ Office of the Kuki National Organization, Government of Kuki State ꯍꯥꯏꯕꯁꯤꯒꯤ ꯃꯈꯥꯗ ꯊꯣꯛꯂꯛꯄ ꯄ꯭ꯔꯦꯁ ꯔꯤꯂꯤꯁ ꯑꯃꯗꯁꯨ KNBꯒꯤ ꯃꯥꯏꯀꯩꯗꯒꯤ ꯊꯣꯛꯂꯤꯕ ꯏꯔꯥꯡꯁꯤ ꯀꯥꯡꯂꯨꯞꯀꯤ ꯅꯠꯇꯦ, ꯃꯈꯣꯏ ꯃꯁꯦꯟ ꯃꯤꯑꯣꯏ ꯈꯔ ꯅꯨꯡꯉꯥꯏꯅꯗꯕꯒꯤ ꯃꯇꯥꯡꯗꯅꯤ, ꯑꯗꯨꯅ ꯈ꯭ꯔꯤꯁꯇꯤꯌꯥꯟ ꯀꯝꯃꯨꯅꯤꯇꯤꯁꯤꯡꯅ ꯅꯨꯡꯉꯥꯏꯅꯗꯕ ꯑꯁꯤꯒꯨꯝꯕ ꯊꯧꯔꯝ ꯊꯝꯅꯕꯁꯤꯡ ꯊꯥꯗꯣꯛꯄꯤꯌꯨ ꯍꯥꯏꯕ ꯋꯥꯐꯝꯁꯤꯡꯗꯨꯅꯤ꯫ ꯑꯗꯨꯕꯨ ꯑꯣꯖꯥ ꯁꯪꯀꯔ ꯁꯥꯔꯒꯤ ꯋꯥꯐꯝꯗꯒꯤ ꯑꯩꯈꯣꯏꯒꯤ ꯊꯣꯛꯂꯤꯕ ꯊꯧꯗꯣꯛ ꯑꯁꯤꯗ ꯆꯦꯟꯅꯔꯤꯕ ꯃꯈꯣꯏ ꯈꯔꯗꯨꯈꯛ ꯐꯨꯅ ꯆꯩꯅꯕꯗꯨꯒꯤ ꯋꯥꯔꯣꯏꯁꯤꯟ ꯑꯃ ꯄꯨꯔꯛꯄꯒꯤ ꯃꯍꯨꯠꯇ ꯃꯔꯥꯜ ꯂꯩꯖꯗꯕ ꯇꯥꯡꯈꯨꯜꯒꯤ ꯌꯨꯝꯁꯤꯡ ꯃꯩ ꯊꯥꯗꯣꯛꯇꯨꯅ ꯑꯩꯈꯣꯏꯒꯤ ꯑꯋꯥꯕ ꯇꯥꯍꯜꯂꯤꯕ ꯐꯤꯕꯝ ꯑꯁꯤꯗ ꯇꯥꯛꯂꯤꯕꯗꯤ ꯑꯩꯈꯣꯏꯒꯤ ꯅꯥꯒꯥ ꯑꯃꯁꯨꯡ ꯀꯨꯀꯤ ꯏꯔꯥꯡ ꯅꯠꯇꯦ ꯍꯥꯏꯔꯤꯕ ꯋꯥꯐꯝꯁꯤ ꯍꯥꯏꯕ ꯌꯥꯔꯣꯏ ꯍꯥꯏꯕ ꯋꯥꯐꯝꯗꯨꯅꯤ ꯊꯝꯂꯤꯕꯁꯤ꯫ ꯌꯦꯡꯕ ꯌꯥꯕ ꯑꯩꯈꯣꯏꯒꯤ ꯏꯟꯗꯤꯌꯥꯒꯤ ꯃꯅꯨꯡꯗ ꯑꯣꯏꯕ 2025ꯀꯤ ꯗꯤꯁꯦꯝꯕꯔ ꯊꯥꯗ ꯑꯩꯈꯣꯏꯒꯤ ꯊꯪꯅꯅ ꯂꯩꯔꯤꯕ ꯑꯁꯥꯝꯗ ꯊꯣꯛꯈꯤꯕ ꯑꯩꯈꯣꯏꯒꯤ ꯀꯥꯔꯕꯤ ꯑꯥꯡꯂꯣꯡꯒꯤ ꯏꯔꯥꯡ ꯍꯥꯏꯕ ꯇꯥꯔꯦ, ꯃꯈꯣꯏꯗꯨꯗ ꯊꯣꯛꯈꯤꯕ ꯏꯔꯥꯡ ꯃꯇꯝꯁꯤꯗ ꯃꯇꯝ ꯑꯩꯈꯣꯏꯒꯤ ꯑꯁꯥꯝꯒꯤ CM ꯑꯩꯈꯣꯏꯒꯤ ꯍꯦꯃꯟꯇ ꯕꯤꯁ꯭ꯋꯥ ꯁꯔꯃꯅ ꯑꯩꯈꯣꯏꯒꯤ ꯁꯨꯠ ꯑꯦꯟ ꯁꯥꯏꯠ ꯍꯥꯏꯕ ꯑꯣꯔꯗꯔꯅꯆꯤꯡꯕ ꯇꯣꯉꯥꯟ ꯇꯣꯉꯥꯟꯕ ꯑꯀꯟꯕ ꯑꯦꯛꯁꯟꯁꯤꯡ ꯂꯧꯁꯤꯜꯂꯒ ꯌꯥꯝ ꯊꯨꯕ ꯃꯇꯝꯗ ꯑꯩꯈꯣꯏꯒꯤ ꯏꯔꯥꯡꯗꯨ ꯂꯥꯛꯁꯤꯟꯕ ꯉꯝꯈꯤ ꯍꯥꯏꯕ ꯇꯥꯔꯦ꯫ ꯑꯗꯨꯕꯨ ꯃꯅꯤꯄꯨꯔꯗ ꯍꯧꯖꯤꯛ ꯆꯍꯤ 3 ꯍꯦꯟꯅ, ꯆꯍꯤ 3 ꯐꯥꯖꯤꯜꯂꯛꯀꯗꯧꯔꯕ ꯏꯔꯥꯡ ꯑꯁꯤꯁꯨ ꯂꯣꯏꯁꯤꯟꯕ ꯉꯝꯗ꯭ꯔꯤꯉꯩ ꯃꯔꯛꯁꯤꯗ ꯃꯩꯇꯩ ꯑꯃꯁꯨꯡ ꯀꯨꯀꯤꯒꯤ ꯃꯔꯛꯇ ꯇꯧꯔꯝꯕ ꯏꯔꯥꯡꯁꯤꯗꯒꯤ ꯍꯧꯖꯤꯛ ꯑꯃꯨꯛ ꯑꯩꯈꯣꯏꯒꯤ ꯈꯔ ꯃꯩꯇꯩ ꯀꯨꯀꯤꯒꯤ ꯃꯔꯛꯁꯤ ꯈꯤꯇꯪ ꯑꯩꯈꯣꯏꯒꯤ ꯏꯪꯊꯔꯦ ꯍꯥꯏꯅ ꯃꯌꯥꯝꯅ ꯑꯁꯥ ꯇꯧꯗꯨꯅ ꯄꯣꯄꯨꯂꯔ ꯒꯣꯔꯃꯦꯟ ꯐꯥꯎ ꯁꯦꯝꯂꯕ ꯃꯇꯨꯡꯁꯤꯗꯗꯤ ꯑꯩꯈꯣꯏꯒꯤ ꯅꯥꯒꯥ ꯑꯃꯁꯨꯡ ꯀꯨꯀꯤꯒꯤ ꯃꯔꯛꯇ ꯑꯃꯨꯛ ꯇꯦꯟꯁꯟꯁꯤ ꯍꯦꯟꯒꯠꯂꯛꯄ ꯁꯤꯒꯨꯝ ꯑꯣꯏꯔꯛꯏ ꯐꯤꯕꯝꯁꯤꯗ ꯑꯩꯈꯣꯏꯒꯤ ꯄꯣꯄꯨꯂꯔ ꯒꯣꯔꯃꯦꯟ ꯑꯃꯁꯨ ꯂꯩꯔꯕꯅꯤꯅ ꯀꯃꯥꯏꯅ ꯇꯧꯔꯀꯥꯟꯗ ꯃꯁꯤ ꯁꯣꯂꯨꯁꯟ ꯑꯃ ꯑꯩꯈꯣꯏꯒꯤ ꯌꯦꯡꯕ ꯌꯥꯏ? ꯑꯩꯈꯣꯏꯒꯤ ꯑꯁꯥꯝꯒꯤꯁꯤ ꯑꯩꯈꯣꯏ ꯌꯦꯡꯕ ꯌꯥꯕ꯭ꯔꯥ? ꯀꯃꯥꯏꯅ ꯌꯦꯡꯕ ꯌꯥꯏ, ꯑꯣꯖꯥ? ꯊꯝꯕꯤꯌꯨ꯫ ꯃꯅꯤꯄꯨꯔꯒꯤꯁꯤ ꯈꯤꯇꯪ ꯈꯦꯠꯅꯩꯌꯦ꯫ ꯑꯁꯥꯝꯒꯤꯒ ꯃꯅꯤꯄꯨꯔꯒꯤ ꯈꯦꯠꯅꯕ ꯑꯗꯨꯝ ꯂꯩꯌꯦꯀꯣ, ꯁ꯭ꯇꯦꯠ ꯁ꯭ꯇꯦꯠꯀꯤ꯫ ꯑꯗꯨꯕꯨ ꯑꯇꯣꯞꯄ ꯏꯁꯨ ꯃꯥꯟꯅꯕ ꯍꯥꯏꯕꯗꯤ ꯑꯩꯈꯣꯏꯒꯤ ꯏꯂꯤꯒꯦꯜ ꯏꯃꯥꯏꯒ꯭ꯔꯦꯟꯠꯁ ꯃꯌꯥꯝ ꯗꯤꯄꯣꯔꯠ ꯇꯧꯕ ꯑꯗꯨꯒꯨꯝꯕꯗꯤ ꯃꯥꯟꯅꯔꯛꯀꯅꯤ꯫ ꯔꯨꯜꯁ ꯑꯣꯐ ꯂꯣꯗꯤ ꯏꯟꯗꯤꯌꯥ ꯑꯣꯜ ꯑꯣꯚꯔꯗ ꯆꯞ ꯃꯥꯟꯅꯩ, ꯃꯥꯒꯤ ꯃꯥꯒꯤ ꯁ꯭ꯀꯦꯖꯨꯜ ꯈꯔ ꯈꯦꯠꯅꯕ ꯋꯥꯅꯤꯀꯣ꯫ ꯑꯗꯨꯅ ꯍꯧꯖꯤꯛ ꯃꯅꯤꯄꯨꯔꯒꯤꯗꯤ ꯑꯃꯔꯣꯝꯗ ꯀꯔꯤꯃꯠꯇ ꯏꯁꯨ ꯅꯠꯇꯦ꯫ ꯏꯁꯨ ꯅꯠꯇꯦ ꯍꯥꯏꯕꯗꯤ ꯃꯅꯤꯄꯨꯔꯁꯦ ꯃꯜꯇꯤ ꯏꯊꯅꯤꯛ ꯒ꯭ꯔꯨꯞꯅꯤ꯫ ꯑꯗꯨꯒ ꯉꯁꯥꯏꯒꯤ ꯉꯁꯤ ꯊꯣꯛꯂꯤꯕꯁꯤꯁꯨ ꯀꯨꯀꯤꯅ ꯁꯦꯄꯔꯦꯠ ꯑꯦꯗꯃꯤꯅꯤꯁꯇ꯭ꯔꯦꯁꯟ ꯍꯥꯏꯕꯒꯤ ꯋꯥꯍꯧꯗꯒꯤ, ꯋꯥꯐꯝꯗꯒꯤ ꯁꯤ ꯑꯁꯨꯝ ꯆꯥꯎꯅ ꯁꯤ ꯂꯥꯛꯈꯤꯕꯅꯦꯕ꯫ ꯑꯗꯨꯅ ꯍꯧꯖꯤꯛ ꯑꯩꯈꯣꯏꯅ ꯈꯪꯒꯗꯕꯗꯤ ꯄꯨꯝꯅꯃꯛꯇꯨ ꯑꯩꯈꯣꯏꯅ ꯁꯥꯏꯠ ꯑꯃꯗ ꯊꯝꯁꯦꯕ, ꯃꯉꯥꯖꯥꯀꯣ꯫ ꯑꯗꯨꯕꯨ ꯀꯨꯀꯤꯒꯤ ꯁꯣꯏꯕꯁꯦ ꯃꯣꯏ ꯃꯁꯦꯡꯅ ꯃꯣꯏ ꯚꯥꯞ ꯇꯥꯗꯕ ꯑꯃꯈꯛ ꯂꯩ꯫ ꯃꯣꯏꯁꯦ 19 ꯀꯌꯥꯗ, 18 ꯀꯌꯥꯗ, ꯁꯦꯟꯆꯨꯔꯤ ꯀꯌꯥꯗ ꯃꯅꯤꯄꯨꯔꯗ ꯂꯥꯛꯈꯤꯕꯅꯣ ꯍꯥꯏꯕꯒꯤ ꯍꯤꯁꯇ꯭ꯔꯤꯁꯦ ꯀ꯭ꯂꯤꯌꯥꯔ ꯑꯣꯏꯅ ꯂꯩ꯫ ꯁꯤ ꯀ꯭ꯂꯤꯌꯥꯔ ꯑꯣꯏꯅ ꯂꯩ, ꯑꯩꯈꯣꯏꯅ ꯍꯥꯏꯖꯤꯟꯕ ꯅꯠꯇꯦ꯫ ꯃꯅꯤꯄꯨꯔꯒꯤ ꯍꯤꯁꯇ꯭ꯔꯤꯒꯤ ꯄꯨꯝꯅꯃꯛꯇꯨꯗ ꯌꯦꯡꯕꯤꯌꯨꯀꯣ꯫ ꯑꯗꯨꯒ ꯆꯩꯊꯔꯣꯜ ꯀꯨꯝꯕꯥꯕꯥ, ꯄꯤꯄꯜꯁ ꯀ꯭ꯔꯣꯅꯤꯀꯜ ꯀꯣ, ꯑꯗꯨꯒ ꯉꯁꯥꯏꯒꯤ ꯕ꯭ꯔꯤꯇꯤꯁꯀꯤ ꯀꯩꯅꯣ E. E. Brown, ꯑꯗꯨꯒ ꯖꯣꯟꯁꯇꯣꯟ, ꯀꯔꯤ ꯀꯔꯤꯅꯣ ꯏꯔꯝꯕ ꯃꯌꯥꯝꯗꯨꯗ ꯂꯣꯏꯅ ꯀꯨꯀꯤꯁꯦ ꯔꯤꯐꯔ ꯇꯧꯗꯕ ꯂꯩꯇꯦ꯫ ꯑꯗꯨꯅ ꯃꯁꯤ ꯁꯦꯟꯆꯨꯔꯤ ꯌꯥꯝꯅ ꯀꯨꯏꯈ꯭ꯔꯕ ꯅꯠꯇ꯭ꯔꯤ꯫ ꯃꯈꯣꯏꯁꯨ ꯑꯗꯨ ꯈꯪꯂꯤ꯫ ꯑꯗꯨ ꯃꯣꯏꯅ ꯈꯪꯅ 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 ꯑꯗꯨꯝ ꯍꯤꯁꯇ꯭ꯔꯤ ꯑꯃ ꯁꯥꯒꯠꯅꯤꯡꯉꯥꯏ ꯇꯧꯔꯛꯄꯁꯦ, ꯃꯁꯤꯗꯒꯤ ꯑꯩꯈꯣꯏꯁꯦ ꯗꯤꯁꯄꯨꯠ ꯂꯩꯌꯦꯕ꯫ ꯃꯁꯤꯗ ꯑꯩꯈꯣꯏꯒꯤ ꯀꯝꯃꯨꯅꯦꯜ ꯑꯣꯔ ꯃꯥꯏꯟ, ꯑꯩꯈꯣꯏꯒꯤ ꯃꯦꯟꯇꯦꯂꯤꯇꯤꯒꯤ ꯗꯤꯁꯄꯨꯠꯁꯦ ꯑꯗꯨꯝ ꯂꯩꯌꯦꯕ꯫ ꯃꯁꯤ ꯃꯣꯏ ꯚꯥꯞ ꯇꯥꯗꯦꯕ꯫ ꯀꯅꯥꯃꯠꯇꯅ ꯀꯨꯀꯤꯗ ꯑꯩꯈꯣꯏꯅ ꯌꯦꯡꯊꯤꯕ ꯂꯩꯔꯣꯏ ꯍꯥꯏꯕ, ꯄꯨꯟꯅ ꯂꯩꯃꯤꯟꯅꯕꯅ ꯂꯩꯕꯅꯦ꯫ ꯑꯗꯣ ꯀꯣꯟꯅ ꯂꯥꯛꯄ ꯃꯤꯁꯤꯅ ꯉꯁꯥꯏ ꯑꯩꯅ ꯍꯥꯏꯕꯗꯨ, ꯃꯄꯨꯗꯨꯗ ꯃꯁꯛ ꯈꯪꯗꯗꯅꯀꯣ, ꯈꯠꯅꯕ ꯍꯧꯔꯛꯑꯗꯤ ꯃꯄꯨꯗꯨꯗꯤ ꯁꯥꯎꯕ ꯇꯥꯕꯅꯦꯕ꯫ ꯁꯤꯒꯤ ꯄꯣꯠꯅꯦ, ꯃꯄꯨꯅ ꯆꯠꯈ꯭ꯔꯣ ꯍꯥꯏꯅꯗꯤ ꯇꯥꯟꯗꯦꯕ꯫ Let us living together with peaceful ꯀꯣ꯫ ꯑꯗꯨꯃꯥꯏꯅ ꯅꯨꯡꯁꯤꯅ ꯂꯩꯃꯤꯟꯅꯁꯦ ꯍꯥꯏꯕꯁꯤꯗꯤ ꯃꯄꯨꯅ ꯍꯥꯏꯕꯅꯦꯕ꯫ ꯑꯗꯣ ꯀꯣꯟꯅ ꯆꯪꯂꯛꯄ ꯃꯤꯗꯨꯅ ꯑꯩꯉꯣꯟꯗ ꯑꯗꯨꯝ ꯅꯨꯡꯇꯤꯒꯤ ꯅꯨꯡ ꯍꯨꯟꯗꯅ, "ꯑꯩ ꯂꯝꯁꯦ ꯁꯤꯅꯤ, ꯑꯗꯨ ꯈꯥꯏꯕꯤꯔꯣ, ꯍꯌꯦꯡ ꯑꯗꯨ ꯄꯤꯔꯣ" ꯍꯥꯏꯅ ꯑꯗꯨꯝ ꯂꯩꯈ꯭ꯔ ꯇꯥꯔꯗꯤ, ꯅꯠꯇꯦ, ꯑꯗꯨꯗ ꯃꯦꯟꯇꯦꯂꯤꯇꯤ ꯑꯗꯨꯒꯤ ꯑꯦꯅꯤ ꯄ꯭ꯔꯣꯕ꯭ꯂꯦꯝꯗꯨ ꯂꯩꯇ꯭ꯔꯣ ꯍꯥꯏꯖꯔꯤꯕꯀꯣ꯫ ꯃꯁꯤ ꯍꯥꯟꯅ ꯏꯆꯤꯟ ꯏꯅꯥꯎ ꯀꯨꯀꯤꯁꯤꯡꯅ ꯃꯁꯤ ꯀ꯭ꯂꯤꯌꯥꯔ ꯑꯣꯏꯅ ꯚꯥꯞ ꯇꯥꯕ ꯑꯃ ꯆꯪꯉꯦ꯫ ꯑꯅꯤꯁꯨꯕꯗ ꯄ꯭ꯔꯣꯕ꯭ꯂꯦꯝꯁꯤ ꯀꯗꯥꯏꯗꯒꯤꯅꯣ ꯍꯥꯏꯔꯒ, ꯑꯩꯈꯣꯏꯒꯤ ꯏꯆꯤꯟ ꯏꯅꯥꯎ ꯀꯨꯀꯤꯁꯤꯡꯁꯦ during the British era ꯀꯣ, ꯕ꯭ꯔꯤꯇꯤꯁꯅ ꯄꯥꯜꯂꯤꯉꯩꯗꯒꯤ ꯕ꯭ꯔꯤꯇꯤꯁꯀ ꯂꯣꯏꯅꯅ ꯆꯠꯇꯅ, ꯕ꯭ꯔꯤꯇꯤꯁꯅ ꯃꯐꯝ ꯑꯗꯨꯗ ꯆꯠꯂꯣ ꯍꯥꯏꯅ ꯀꯥꯔꯇꯨꯁ ꯄꯤꯔꯒ, ꯅꯣꯡꯃꯩ ꯄꯤꯔꯒ ꯊꯥꯔꯦꯕ꯫ ꯁꯨꯃꯥꯏꯅ ꯊꯥꯔꯒ ꯅꯥꯒꯥꯒꯤ ꯈꯨꯟꯗ, ꯇꯥꯡꯈꯨꯜꯁꯤꯡ ꯈꯨꯟꯗ ꯆꯠꯂꯒ ꯅꯣꯡꯃꯩꯁꯤꯅ ꯃꯤ ꯍꯥꯠꯄ ꯃꯌꯥꯝ ꯂꯩꯌꯦꯕꯀꯣ꯫ ꯍꯧꯈꯤꯕ ꯋꯥꯔꯤꯅꯦ ꯁꯤꯗꯤ, ꯂꯥꯏꯔꯤꯛꯇ ꯂꯩꯕꯅꯦꯀꯣ, ꯑꯩꯅ ꯁꯦꯝꯖꯤꯟꯕ ꯅꯠꯇꯦ꯫ ꯑꯗꯨꯅ ꯃꯣꯏꯒꯤ ꯑꯦꯖꯦꯟ ꯂꯩ, ꯑꯗꯨꯕꯨ ꯈꯔ ꯂꯩꯔꯒ ꯕ꯭ꯔꯤꯇꯤꯁꯁꯦ ꯃꯅꯤꯄꯨꯔꯗꯒꯤ ꯍꯟꯈ꯭ꯔꯦꯕ꯫ ꯑꯗꯣ ꯑꯩꯈꯣꯏꯒꯤ ꯕ꯭ꯔꯤꯇꯤꯁꯀꯤ ꯄꯣꯁ, ꯀꯩꯅꯣ, ꯀꯣꯂꯣꯅꯤꯌꯦꯂꯤꯖꯝ ꯀꯣ, ꯑꯗꯨꯒꯤ ꯃꯇꯝꯗ, ꯑꯗꯨꯒꯤ ꯀꯩꯅꯣꯗ ꯃꯣꯏ ꯆꯠꯈ꯭ꯔꯦ꯫ ꯆꯠꯈ꯭ꯔꯕ ꯃꯇꯨꯡꯗ ꯁꯦꯝ ꯏꯟꯗꯤꯌꯥꯅ ꯈꯪꯉꯦꯕ꯫ ꯃꯔꯝꯗꯤ ꯑꯩꯈꯣꯏꯒꯤ ꯄꯨꯟꯅ ꯄꯥꯜꯂꯤꯉꯩ ꯑꯗꯨꯗ ꯕ꯭ꯔꯤꯇꯤꯁꯅ ꯂꯩꯉꯩꯗ ꯑꯩꯈꯣꯏꯒꯤ ꯒꯨꯗ, ꯀꯔꯤ ꯍꯥꯏꯁꯤꯔꯥ, ꯁꯔꯚꯦꯟ, ꯄꯥꯎꯈꯨꯝ ꯁꯤꯕꯗ ꯍꯥꯏꯕ ꯏꯟꯕ ꯁꯤꯕꯥꯏꯗ ꯀꯔꯤ ꯀꯔꯤꯅꯣ ꯈꯔ ꯊꯧꯅꯥ ꯂꯩꯕ, ꯑꯗꯨꯒ ꯑꯩꯈꯣꯏꯒꯤ ꯄꯥꯎꯈꯨꯝ ꯁꯤꯕꯗ ꯍꯥꯏꯕ ꯇꯥꯔꯦꯀꯣ, ꯁꯤꯒꯨꯝꯕ ꯃꯤꯁꯦ ꯃꯣꯏꯅ ꯈꯔ ꯂꯩꯌꯦꯕ꯫ ꯃꯔꯝꯗꯤ ꯑꯇꯣꯞꯄꯗꯒꯤ ꯂꯥꯛꯄꯗꯨ ꯑꯗꯨꯅꯁꯨ ꯄ꯭ꯔꯨꯐ ꯑꯃꯅꯦꯕꯀꯣ꯫ ꯁꯨꯃꯥꯏꯅ ꯇꯧꯕꯗꯒꯤ ꯏꯟꯗꯤꯌꯥꯅꯁꯨ ꯁꯦꯝ ꯑꯗꯨꯒꯤ ꯕ꯭ꯔꯤꯇꯤꯁꯅ ꯁꯤꯖꯤꯟꯅꯔꯝꯕ ꯐꯣꯔꯃꯨꯂꯥꯗꯣ ꯁꯤꯖꯤꯟꯅꯔꯒ ꯑꯩꯈꯣꯏ ꯏꯆꯤꯟ ꯏꯅꯥꯎ ꯀꯨꯀꯤꯁꯤꯡꯁꯤꯗ ꯌꯥꯝꯅ ꯂꯨꯅ ꯇꯧꯋꯦꯕ꯫ ꯃꯁꯤ ꯀꯩꯅꯣ, ꯀꯞꯄ ꯌꯥꯕ ꯋꯥꯐꯝ ꯅꯠꯇꯦ꯫ ꯏꯟꯗꯤꯌꯥꯅ ꯌꯥꯝꯅ ꯅꯨꯡꯁꯤꯅ ꯀꯨꯀꯤꯁꯤꯡꯁꯤꯗ ꯂꯨꯅ ꯇꯤꯟꯅꯔꯛꯑꯦꯕ, ꯇꯧꯅꯔꯛꯑꯦꯕ꯫ ꯁꯨꯃꯥꯏꯅ ꯂꯥꯛꯑꯒ ꯑꯗꯨꯅꯦ ꯉꯁꯤ ꯃꯅꯤꯄꯨꯔꯗ ꯑꯦꯛꯖꯥꯝꯄꯜ ꯑꯃ ꯄꯤꯌꯣ ꯍꯥꯏꯔꯗꯤ, ꯀꯨꯀꯤꯒ ꯏꯟꯗꯤꯌꯥ ꯂꯥꯟ ꯇꯧꯅꯗꯦ꯫ ꯀꯨꯀꯤꯅ ꯑꯩꯈꯣꯏꯒꯤ ꯃꯅꯤꯄꯨꯔ ꯁꯤꯐꯥꯏꯁꯤꯡꯒ ꯂꯥꯟ ꯇꯧꯅꯈꯤꯕ ꯂꯩꯇꯦ꯫ ꯑꯗꯨ ꯀꯔꯝꯍꯥꯏꯅ ꯁꯨꯁꯦ ꯊꯝꯂꯝꯕꯅꯣ? ꯑꯗꯨꯁꯨ ꯁꯨ ꯑꯃꯈꯛ ꯅꯠꯇꯦ, ꯃꯣꯏ ꯂꯩꯔꯤꯕ ꯃꯌꯥꯝꯗꯣ ꯀꯃꯥꯏꯅ ꯁꯨ ꯊꯝꯂꯛꯄꯅꯣ ꯈꯪꯗꯦ꯫ ꯑꯗꯣ ꯃꯩꯇꯩꯒꯤ ꯑꯩꯈꯣꯏꯒꯤ ꯒ꯭ꯔꯨꯞ ꯃꯌꯥꯝ ꯂꯩ, ꯉꯁꯤ ꯐꯥꯎꯕꯗ ꯁꯤꯖꯐꯥꯌꯔ ꯇꯧꯗ꯭ꯔꯤꯀꯣ꯫ ꯅꯥꯒꯥꯒꯤꯁꯤꯁꯨ ꯇꯧꯗ꯭ꯔꯤ꯫ ꯇꯧꯕ ꯍꯥꯏꯌꯦꯁ ꯂꯦꯚꯦꯜ ꯇꯧꯕꯁꯦ ꯑꯥꯐꯇꯔ 50 ꯌꯔꯁꯇ ꯇꯧꯕꯅꯦ ꯑꯣꯖꯥ꯫ ꯁꯤꯒꯨꯝꯕ ꯃꯌꯥꯝ ꯂꯩ꯫ ꯑꯗꯨꯅ ꯑꯩꯈꯣꯏ ꯑꯦꯛꯖꯥꯝꯄꯜ ꯄꯤꯕꯗ, ꯑꯗꯨꯅ ꯉꯁꯥꯏ ꯏꯆꯤꯟ ꯏꯅꯥꯎ ꯀꯨꯀꯤꯁꯤꯡꯅ ꯏꯟꯗꯤꯌꯥꯒ ꯌꯥꯝꯅ ꯅꯛꯅ ꯂꯣꯏꯅꯅ ꯃꯣꯏꯒꯤ ꯑꯦꯖꯦꯟꯒꯨꯝꯅ ꯆꯠꯄꯁꯤꯗ ꯑꯩꯈꯣꯏ ꯅꯥꯒꯥꯒꯤ ꯍꯥꯏꯕ ꯇꯥꯔꯦꯅꯦ, ꯌꯦꯜꯍꯧꯃꯤꯁꯤꯡꯒꯤ ꯊꯃꯣꯏꯒ ꯋꯥꯈꯜꯒ ꯃꯣꯏꯒ ꯒꯦꯞꯁꯦ ꯈꯔ ꯂꯩꯔꯦꯕꯀꯣ꯫ ꯆꯥꯎꯅ ꯒꯦꯞ ꯈꯔ ꯂꯩꯔꯦ꯫ ꯑꯗꯨ ꯑꯃ꯫ ꯑꯅꯤꯁꯨꯕꯗ ꯉꯁꯥꯏꯒꯤ ꯍꯧꯖꯤꯛꯇꯤ ꯀꯔꯤꯅꯣ ꯑꯩꯈꯣꯏꯅ ꯍꯥꯏꯒꯗꯕꯁꯦ, ꯃꯗꯨꯃꯥꯏꯅ ꯂꯩꯔꯒ ꯉꯁꯤ ꯑꯩꯈꯣꯏꯒꯤ ꯅꯣꯡꯃꯩ ꯄꯥꯏꯕ ꯀꯥꯡꯕꯨꯅ ꯑꯩꯈꯣꯏꯒꯤ ꯁꯣꯐꯤꯁꯇꯤꯀꯦꯠ ꯍꯥꯏꯕ ꯇꯥꯔꯦ, weapons, like automatic machine gun, drone ꯍꯥꯏꯔꯁꯨ, ꯔꯥꯏꯐꯜ ꯍꯥꯏꯔꯁꯨ, ꯃꯌꯥꯝ ꯈꯨꯠꯂꯥꯏ ꯑꯐ ꯑꯐꯕ ꯑꯗꯨꯝ ꯄꯥꯏꯔꯒ ꯃꯈꯣꯏꯒꯤ ꯐ꯭ꯔꯤ ꯑꯃ ꯆꯠꯂꯤꯕꯁꯦ, ꯃꯁꯤ ꯏꯟꯗꯤꯌꯥ ꯒꯚꯔꯟꯃꯦꯟꯠꯅ ꯊꯤꯡꯗꯕꯁꯦ, ꯃꯁꯤ ꯀꯔꯤ ꯀꯔꯤ ꯑꯦꯖꯦꯟꯗꯥꯅꯣ ꯍꯥꯏꯕ ꯑꯩꯈꯣꯏꯅ ꯃꯔꯝ ꯑꯃꯈꯛ ꯈꯪꯒꯗꯕꯅꯦꯕ꯫ ꯁꯨꯃꯥꯏꯅ ꯂꯥꯛꯄꯗꯒꯤ ꯉꯁꯤ ꯑꯩꯈꯣꯏꯒꯤ ꯄ꯭ꯔꯣꯕ꯭ꯂꯦꯝ ꯃꯌꯥꯝꯁꯦ ꯀ꯭ꯔꯦꯛ ꯇꯧꯈ꯭ꯔꯦꯕ꯫ ꯑꯗꯨꯅ ꯍꯥꯏꯔꯒ ꯀꯨꯀꯤꯁꯤꯡꯁꯦ ꯍꯦꯛꯇ ꯑꯗꯨꯝ ꯁꯥꯎꯕ꯫ ꯑꯩꯈꯣꯏꯅꯗꯤ ꯍꯧꯖꯤꯛ ꯑꯩꯈꯣꯏ ꯈꯠꯅꯕ ꯄꯥꯝꯗꯦ꯫ ꯑꯩꯈꯣꯏ ꯅꯨꯡꯁꯤꯅ ꯂꯩꯃꯤꯟꯅꯁꯤ ꯌꯥꯏ꯫ ꯑꯗꯨ ꯑꯣꯏꯔꯗꯤ ꯑꯩꯈꯣꯏ ꯃꯌꯥꯝꯅ ꯑꯄꯥꯝꯕꯗꯨ ꯐꯔꯦꯅꯦ, ꯃꯅꯤꯄꯨꯔꯁꯦ ꯇꯨꯡ ꯀꯣꯏꯅ ꯇꯨꯡꯒꯤꯗꯃꯛ ꯈꯜꯂꯒ ꯀꯟꯅꯤꯡꯉꯥꯏ, ꯑꯩꯈꯣꯏ ꯂꯩꯃꯤꯟꯅꯔꯤ ꯄꯨꯝꯅꯃꯛꯁꯦ ꯀꯟꯅꯤꯡꯉꯥꯏꯒꯤꯗꯃꯛꯇ NRCꯁꯦ ꯏꯝꯄ꯭ꯂꯤꯃꯦꯟ ꯇꯧꯕꯤꯌꯣ ꯍꯥꯏ ꯀꯥꯟꯗ ꯀꯔꯤꯒꯤ ꯌꯥꯗꯕ? ꯁꯤ ꯄ꯭ꯔꯣꯕ꯭ꯂꯦꯝ ꯑꯃꯅꯤꯀꯣ꯫ ꯑꯩ ꯃꯅꯤꯄꯨꯔ ꯃꯆꯥꯅꯤ, ꯑꯩꯁꯨ ꯆꯍꯤ ꯑꯁꯤꯗ ꯀꯨꯏꯅ ꯂꯥꯛꯈ꯭ꯔꯦ, ꯑꯩꯁꯨ ꯌꯦꯜꯍꯧꯃꯤꯅꯤ, ꯑꯗꯨꯅꯦ, ꯑꯩꯈꯣꯏ ꯀꯨꯀꯤ ꯔꯤꯐ꯭ꯌꯨꯖꯤ ꯅꯠꯇꯦ ꯍꯥꯏꯔꯒ, ꯐꯔꯦꯅꯦ, ꯑꯗꯨꯗꯤ ꯑꯩꯈꯣꯏꯒꯤ NRCꯁꯦ ꯏꯝꯄ꯭ꯂꯤꯃꯦꯟ ꯇꯧꯁꯦ ꯍꯥꯏ ꯀꯥꯟꯗꯗꯤ ꯀꯔꯤꯒꯤꯗꯃꯛ ꯑꯃꯨꯛ ꯌꯥꯗꯕ? ꯁꯤꯁꯨ ꯑꯃꯅꯦꯀꯣ꯫ ꯐꯔꯦꯅꯦ, ꯍꯧꯖꯤꯛ ꯆꯤꯡꯗ ꯄꯣꯄꯤ ꯊꯥꯔꯤꯕ ꯃꯌꯥꯝꯗꯣ ꯑꯝꯇ ꯇꯣꯛꯄꯤꯌꯣꯅꯦ꯫ ꯍꯥꯟꯅ ꯃꯗꯨ ꯂꯣꯏꯅ ꯇꯣꯛꯄꯤꯈ꯭ꯔꯣꯅꯦ꯫ ꯑꯩꯈꯣꯏ ꯄꯣꯄꯤ ꯊꯥꯗ꯭ꯔꯦꯅ ꯑꯝꯇꯪ ꯐꯣꯔꯦꯁ ꯐꯖꯅ ꯎꯍꯜꯂꯁꯤꯅꯦ꯫ ꯑꯩꯈꯣꯏ ꯀꯔꯤꯒꯤ ꯄꯨꯟꯕ ꯌꯥꯔꯣꯏꯗꯕꯅꯣ? ꯑꯩ ꯋꯥꯈꯟꯗ ꯑꯩꯈꯣꯏ ꯁꯤ ꯉꯥꯏꯍꯥꯛ ꯉꯥꯏꯍꯥꯛꯀꯤ ꯀꯥꯟꯅꯅꯤꯡꯉꯥꯏ ꯍꯥꯏꯅ ꯑꯩꯈꯣꯏ ꯀꯝꯄ꯭ꯔꯣꯃꯥꯏꯁ ꯇꯧꯔꯒ ꯆꯠꯂꯣꯏ ꯍꯥꯏꯕ, ꯆꯠꯄ ꯌꯥꯔꯣꯏ ꯍꯥꯏꯕꯀꯣ꯫ ꯈꯔꯅ ꯆꯠꯂꯁꯨ ꯈꯔꯅ ꯌꯥꯔꯣꯏ ꯍꯥꯏꯕ꯫ ꯑꯗꯨꯃꯥꯏꯅ ꯄꯣꯠꯇꯣ ꯑꯗꯨꯅꯦ꯫ ꯑꯗꯨꯅ ꯍꯧꯖꯤꯛꯀꯤ ꯃꯗꯨꯒ ꯃꯔꯤ ꯂꯩꯅꯅ ꯑꯩꯅ ꯍꯥꯏꯅꯤꯡꯕꯗꯤ, ꯂꯤꯇꯥꯟꯒꯤ ꯂꯥꯛꯄ ꯀꯥꯟꯗ ꯁꯣꯂꯨꯁꯟ ꯑꯃꯈꯛ ꯂꯩ ꯑꯩ ꯋꯥꯈꯟꯗꯀꯣ꯫ ꯍꯧꯖꯤꯛ ꯍꯧꯖꯤꯛ ꯍꯣꯏ, ꯅꯍꯥꯟ ꯂꯩꯕꯅꯤ, ꯅꯍꯥꯟ ꯂꯩꯕꯗꯨ ꯃꯇꯝ ꯆꯥꯅ ꯏꯟꯇꯔꯚꯦꯟꯁꯟ ꯇꯧꯗꯕꯅꯤꯅ ꯃꯉꯥꯟꯆꯥꯀꯣ, ꯃꯗꯨꯒꯤ ꯑꯆꯧꯕ ꯆꯥꯟꯁ ꯑꯃ, ꯑꯣꯄꯣꯔꯆꯨꯅꯤꯇꯤ ꯑꯃ ꯃꯤꯁ ꯇꯧꯈ꯭ꯔꯦ꯫ ꯕꯠ ꯍꯧꯖꯤꯛꯁꯦ ꯍꯥꯏꯔꯤꯕ ꯏꯆꯤꯟ ꯏꯅꯥꯎ ꯀꯨꯀꯤꯁꯤꯡꯁꯤꯅ ꯑꯩꯈꯣꯏ ꯁꯣꯏꯈ꯭ꯔꯦ, ꯂꯥꯟꯈ꯭ꯔꯦ ꯍꯥꯏꯗꯅ ꯑꯣꯄꯣꯂꯣꯖꯥꯏꯖ ꯇꯧꯕ, ꯁꯔꯦꯟꯗꯔ ꯀꯝꯄ꯭ꯂꯤꯠꯂꯤ, ꯐꯨꯜꯂꯤ, ꯀꯝꯄ꯭ꯂꯤꯠꯂꯤ ꯇꯥꯡꯈꯨꯜꯁꯤꯡꯗꯀꯣ ꯁꯔꯦꯟꯗꯔ ꯇꯧꯔꯒ ꯑꯩꯈꯣꯏ ꯁꯣꯏꯈ꯭ꯔꯦ, ꯂꯥꯟꯈ꯭ꯔꯦ, ꯃꯁꯤ ꯑꯩꯈꯣꯏ ꯀꯩꯅꯣ ꯇꯧꯈꯤꯕꯒꯤꯅꯤ, ꯅꯣꯏꯅ ꯀꯣꯛꯄꯤꯌꯨ ꯍꯥꯏꯗꯅꯀꯣ ꯐꯖꯅ ꯑꯦꯄꯣꯂꯣꯖꯥꯏꯖ, ꯁꯔꯦꯟꯗꯔ ꯇꯧꯕ ꯑꯣꯏꯕ ꯇꯥꯔꯗꯤ, I think there is a way to bring some amicable solution ꯀꯣ꯫ ꯑꯗꯨ ꯑꯣꯏꯕ ꯇꯥꯔꯗꯤ ꯂꯩꯕ꯫ ꯕꯠ ꯉꯁꯤꯗꯤ ꯌꯦꯡꯉꯣ, ꯏꯟꯁꯇꯦꯗ ꯑꯣꯐ ꯁꯔꯦꯟꯗꯔꯤꯡ ꯀꯣ, ꯑꯦꯄꯣꯂꯣꯖꯥꯏꯖ ꯇꯧꯗꯕ ꯃꯍꯨꯠꯇ ꯅꯣꯏ ꯌꯦꯡꯕꯤꯌꯣ, ꯚꯤꯗꯤꯑꯣꯗ ꯈꯪꯂꯝꯒꯅꯤ, ꯃꯣꯏ ꯚꯣꯂꯨꯟꯇꯔꯅꯦ, ꯁꯨ ꯃꯌꯥꯝ ꯀꯗꯥꯏ ꯀꯗꯥꯏꯗꯒꯤ ꯂꯥꯛꯔꯒ ꯍꯧꯖꯤꯛ ꯊꯦꯡꯅꯔꯒ ꯀꯣ, ꯂꯝꯕꯤ ꯊꯤꯡꯖꯤꯜꯂꯒ, ꯏꯚꯟ ꯑꯩꯈꯣꯏꯒꯤ ꯁꯦꯀ꯭ꯌꯨꯔꯤꯇꯤ ꯐꯣꯔꯁꯦꯁ ꯐꯥꯎꯕꯗ ꯆꯦꯂꯦꯟꯖ ꯇꯧꯔꯒ, ꯑꯗꯨꯒ ꯃꯈꯣꯏꯒꯤ ꯃꯊꯛꯇ ꯁꯦꯀ꯭ꯌꯨꯔꯤꯇꯤ ꯐꯣꯔꯁꯦꯁꯅ ꯈꯨꯠ ꯊꯥꯗꯦ꯫ ꯑꯃꯨꯛꯀ ꯃꯣꯏꯒꯤ ꯆꯥꯕ ꯊꯛꯅꯤꯡꯉꯥꯏ ꯃꯌꯥꯝ ꯄꯨꯕꯤꯗꯅ ꯆꯠꯂꯤ ꯀꯣ, ꯃꯣꯏꯒꯤ ꯑꯅꯥ ꯑꯌꯦꯛꯀꯤ ꯃꯌꯥꯝ ꯑꯗꯨꯝ ꯁꯦꯀ꯭ꯌꯨꯔꯤꯇꯤ ꯐꯣꯔꯁꯦꯁꯅ ꯐꯖꯅ ꯌꯦꯡꯁꯤꯟꯕꯤꯔꯤ ꯀꯣ꯫ ꯑꯗꯨꯃꯥꯏꯅ ꯇꯧꯔꯤ꯫ ꯑꯗꯨꯅ ꯍꯧꯖꯤꯛ ꯇꯥꯡꯈꯨꯜꯁꯤꯡꯗ ꯑꯁ ꯑꯩꯈꯣꯏꯅ ꯇꯥꯡꯈꯨꯜꯒꯤ ꯂꯝꯗ ꯂꯥꯛꯔꯒ ꯂꯩꯕꯅꯤ, ꯑꯩꯈꯣꯏ ꯁꯣꯏꯈ꯭ꯔꯦ, ꯂꯥꯟꯈ꯭ꯔꯦ ꯍꯥꯏꯗꯅ ꯀꯝꯄ꯭ꯂꯤꯠꯂꯤ ꯁꯔꯦꯟꯗꯔ ꯇꯧꯒꯗꯕ ꯃꯍꯨꯠꯇ, ꯏꯟꯁꯇꯦꯗ ꯑꯣꯐ ꯁꯔꯦꯟꯗꯔ, ꯉꯁꯤ ꯑꯃꯨꯛ ꯀꯩꯅꯣꯒꯤ ꯑꯣꯇꯣꯃꯦꯇꯤꯛ ꯃꯦꯁꯤꯟ ꯈꯨꯠꯂꯥꯏ ꯀꯩꯀꯩ ꯃꯌꯥꯝ ꯄꯨꯔꯒ ꯀꯣ, ꯇꯥꯡꯈꯨꯜꯁꯤꯡꯗ ꯇꯧꯒꯅꯤ ꯀꯥ ꯍꯥꯏꯅ ꯆꯦꯂꯦꯟꯖ ꯇꯧꯔꯒ ꯂꯩꯔꯦꯕ꯫ ꯑꯗꯨꯗꯤ ꯁꯣꯂꯨꯁꯟꯗꯨ ꯀꯗꯥꯏꯗ ꯂꯥꯛꯀꯗꯕꯅꯣ ꯍꯥꯏꯕꯅꯤꯗ꯫ ꯁꯣꯂꯨꯁꯟ ꯂꯥꯛꯐꯝ ꯁꯨꯡꯂꯩ ꯂꯩꯇꯦ꯫ ꯑꯗꯨꯅ ꯑꯗꯨꯗꯤ ꯃꯣꯏꯒꯤ ꯑꯄꯥꯝꯕꯗ ꯇꯧꯁꯅꯨ, ꯑꯩꯈꯣꯏꯗꯤ ꯂꯥꯟ ꯄꯥꯝꯕ ꯇꯧꯅꯤꯡꯕ ꯃꯤ ꯅꯠꯇꯦ꯫ ꯑꯗꯨꯕꯨ ꯉꯁꯥꯏꯅ ꯍꯥꯏꯕꯗꯨ, ꯂꯝ ꯃꯄꯨꯗꯨꯗ ꯌꯨꯝ ꯚꯔꯥ ꯂꯩꯔꯒ ꯌꯨꯝ ꯚꯔꯥ ꯂꯩꯕ ꯃꯤꯗꯨꯅ ꯌꯨꯝ ꯃꯄꯨꯗꯨꯗ ꯈꯠꯅꯕ ꯍꯧꯔꯗꯤ ꯅꯪ ꯆꯠꯂꯣ ꯍꯥꯏꯕ ꯇꯥꯕ ꯅꯠꯇ꯭ꯔꯣ? ꯃꯥꯅꯦ, ꯑꯣꯖꯥ꯫ ꯍꯥ, ꯑꯗꯨꯗꯤ ꯒꯔꯟꯇꯤ ꯄꯤꯔꯣꯏꯗ꯭ꯔꯣ? ꯅꯪ ꯍꯌꯦꯡ ꯆꯤꯔꯥ ꯍꯪꯆꯤꯠꯔꯥ ꯆꯠꯂꯣ ꯍꯥꯏꯕ ꯇꯥꯕꯅꯦ꯫ So that the formula is very easy. ꯁꯤꯗꯤ ꯀꯅꯥꯒꯤ ꯃꯤꯆꯪ ꯅꯠꯇꯦ꯫ ꯑꯩꯈꯣꯏꯅ ꯇꯥꯟꯗꯦ, ꯑꯩꯈꯣꯏꯅ ꯆꯠꯂꯣ ꯍꯥꯏꯗꯦ, ꯂꯩꯃꯤꯟꯅꯁꯤ꯫ Let us live together. Yes. But ꯉꯁꯥꯏꯅ ꯍꯥꯏꯕꯗꯨ, ꯌꯨꯝ ꯚꯔꯥꯗ ꯂꯩꯕ ꯃꯤꯗꯨꯅ ꯌꯨꯝ ꯃꯄꯨꯗꯨꯗ ꯀꯣ ꯈꯠꯅꯕ ꯍꯧꯔꯗꯤ, "ꯑꯦ, ꯁꯤꯗꯤ ꯄ꯭ꯂꯤꯖ ꯑꯩꯒꯤ ꯂꯝꯅꯦ, ꯑꯩ ꯈꯠꯅꯕ ꯄꯥꯝꯗꯦ, ꯅꯪ ꯆꯠꯈ꯭ꯔꯣ" ꯍꯥꯏꯕ ꯀꯥꯟꯗ, ꯀꯔꯤ ꯑꯔꯥꯟꯕꯅꯣꯅꯦ? ꯍꯥ? ꯀꯔꯤ ꯑꯔꯥꯟꯕꯅꯣ? ꯃꯥꯅꯦ꯫ ꯑꯗꯨꯅ ꯃꯥꯅ ꯉꯝꯗꯗꯅ ꯑꯃꯨꯛ ꯉꯁꯥꯏꯒꯤ ꯁꯦꯀ꯭ꯌꯨꯔꯤꯇꯤ ꯐꯣꯔꯁꯦꯁꯇꯨ ꯄꯨꯔ ꯂꯥꯛꯔꯒ ꯌꯨꯝ ꯃꯄꯨꯗꯨꯗ ꯀꯣ, ꯆꯠꯂꯒ ꯃꯤ ꯀꯗꯥꯏ ꯀꯗꯥꯏꯗꯒꯤ ꯈꯣꯝꯂ ꯂꯥꯛꯂꯒ ꯌꯨꯝ ꯃꯄꯨꯗꯨꯗ ꯂꯥꯟ ꯇꯧꯕ ꯑꯣꯏꯕꯒ, ꯈꯠꯅꯕꯒ ꯆꯞ ꯃꯥꯟꯅꯩ ꯍꯥꯏꯕ꯫ ꯅꯠꯇ꯭ꯔꯥ? ꯈꯠꯅꯕ ꯆꯞ ꯃꯥꯟꯅꯩ꯫ ꯑꯗꯨꯅꯦ, ꯑꯗꯨꯅ ꯃꯁꯤ ꯌꯥꯝꯅ ꯍꯥꯏꯅꯤꯡꯗꯦ, ꯍꯥꯏꯔꯁꯨ ꯃꯣꯏ ꯚꯥꯞ ꯇꯥꯗꯦ꯫ ꯃꯣꯏ ꯃꯁꯦꯡꯅ ꯃꯣꯏꯒꯤ ꯍꯤꯁꯇ꯭ꯔꯤꯁꯦ ꯂꯥꯏꯔꯤꯛ ꯂꯩꯈ꯭ꯔꯕ, ꯂꯥꯏꯔꯤꯛ ꯇꯝꯅ ꯇꯝꯅ, ꯍꯤꯁꯇ꯭ꯔꯤ ꯄꯥꯅ ꯄꯥꯅ ꯃꯣꯏꯒꯤ ꯃꯔꯝꯗ ꯃꯣꯏ ꯈꯪꯗꯕ ꯂꯩꯔꯤꯑꯕ꯫ ꯑꯩꯈꯣꯏꯗꯤ ꯈꯪꯉꯦꯕ, ꯈꯪꯉꯦ ꯍꯥꯏꯕꯗꯤ ꯅꯥꯒꯥꯁꯤ ꯀꯗꯥꯏꯗꯒꯤ ꯂꯥꯛꯄꯅꯣ? ꯑꯩꯈꯣꯏ ꯃꯩꯇꯩꯁꯤꯡꯁꯦ ꯌꯦꯜꯍꯧꯃꯤ ꯍꯥꯏꯕꯁꯦ ꯑꯩꯅ ꯍꯥꯏꯕ ꯅꯠꯇꯦꯀꯣ, ꯂꯥꯏꯔꯤꯛꯇ ꯌꯥꯎꯔꯤꯕꯅꯤ꯫ ꯂꯥꯏꯔꯤꯛꯇ ꯌꯥꯎꯋꯦ ꯑꯣꯖꯥ꯫ ꯑꯁꯤ ꯌꯥꯎꯕ ꯄꯣꯠꯇꯨꯕꯨ ꯀꯔꯤꯒꯤꯅꯣꯕ ꯑꯩꯈꯣꯏꯅ ꯃꯗꯨꯗ ꯑꯗꯨꯝ ꯁꯥꯎꯅꯤꯡꯉꯥꯏ ꯂꯩꯕꯁꯦ? ꯑꯗꯨ ꯇꯧꯋꯦ ꯍꯥꯏꯅ ꯃꯣꯏꯗ ꯂꯩꯒꯅꯨ ꯍꯥꯏꯗꯦ꯫ ꯃꯅꯤꯄꯨꯔꯗ ꯂꯩꯃꯤꯟꯅꯔꯦ, ꯑꯩꯈꯣꯏꯗꯤ ꯂꯩꯃꯤꯟꯅꯁꯦ꯫ ꯍꯧꯖꯤꯛ ꯂꯤꯇꯥꯟꯗ ꯑꯩ ꯇꯥꯡꯈꯨꯜ ꯑꯃ ꯑꯣꯏꯅ ꯍꯥꯏꯒꯦ, ꯇꯥꯡꯈꯨꯜꯒꯤ ꯈꯨꯟꯗ ꯀꯨꯀꯤ ꯂꯩꯕ ꯌꯥꯔꯣꯏ ꯍꯥꯏꯅ ꯑꯩꯈꯣꯏ ꯍꯥꯏꯗꯦ ꯑꯣꯖꯥ꯫ ꯍꯥꯏꯈꯤꯗꯦ, ꯍꯥꯏꯁꯨ ꯍꯥꯏꯔꯣꯏꯀꯣ꯫ ꯑꯩꯈꯣꯏ ꯍꯥꯏꯗꯦ꯫ ꯕꯠ ꯉꯁꯥꯏ ꯑꯩꯅ ꯍꯥꯏꯕꯗꯨ, ꯌꯨꯝ ꯃꯄꯨꯗꯨꯗ, ꯌꯨꯝ ꯚꯔꯥ ꯂꯩꯕ ꯃꯤꯗꯨꯅ ꯇꯥꯟꯕ ꯍꯧꯔꯗꯤ, ꯈꯠꯅꯕ ꯍꯧꯔꯗꯤ, ꯌꯨꯝ ꯃꯄꯨꯗꯨꯅ ꯅꯪ ꯆꯠꯈ꯭ꯔꯣ ꯍꯥꯏꯕ ꯇꯥꯕꯅꯦ꯫ ꯏꯂꯥꯏ ꯂꯥꯏꯕ, ꯀꯩꯅꯣ, ꯑꯟꯁꯔꯗꯤ ꯑꯗꯨꯅꯦ ꯀꯣ, ꯃꯌꯥꯝꯁꯦ ꯑꯇꯣꯞꯄ ꯂꯝꯕꯤ ꯂꯩꯇꯦ꯫ ꯑꯗꯨꯅ ꯍꯧꯖꯤꯛ ꯑꯗꯨꯗ ꯒꯚꯔꯟꯃꯦꯟꯠꯅꯁꯨ ꯍꯥꯏꯒꯗꯕꯁꯦ, ꯑꯩꯅ ꯍꯥꯏꯕꯗ ꯀꯨꯀꯤꯁꯤꯡꯅ ꯀꯝꯄ꯭ꯂꯤꯠꯂꯤ ꯇꯥꯡꯈꯨꯜꯁꯤꯡꯗ ꯑꯩꯈꯣꯏ ꯂꯥꯟꯈ꯭ꯔꯦ ꯍꯥꯏꯅ ꯁꯔꯦꯟꯗꯔ ꯇꯧꯔꯒ ꯆꯪꯁꯜꯍꯜꯂꯒ ꯀꯣ, ꯃꯗꯨꯒꯤ ꯑꯩꯈꯣꯏ ꯅꯣꯡꯃꯩ ꯄꯥꯏꯔꯣꯏ, ꯑꯩꯈꯣꯏ ꯈꯨꯠꯂꯥꯏ ꯄꯥꯏꯔꯔꯣꯏ, ꯑꯁꯤꯗ ꯑꯩꯈꯣꯏ ꯐꯠꯇꯕ ꯃꯌꯥꯝ ꯄꯥꯝꯗꯕ, ꯂꯣꯅ ꯌꯥꯗꯕ, ꯒꯚꯔꯟꯃꯦꯟꯠꯅ ꯌꯥꯗꯕ, ꯃꯌꯥꯝ ꯇꯧꯗꯕ, ꯒꯚꯔꯟꯃꯦꯟꯠ, ꯄ꯭ꯔꯖꯥ ꯃꯌꯥꯝꯅ ꯄꯥꯝꯂꯣꯏꯗꯕ, ꯇꯥꯡꯈꯨꯜꯁꯤꯡꯅ ꯄꯥꯝꯗꯕ, ꯅꯥꯒꯥꯁꯤꯡꯅ ꯄꯥꯝꯗꯕ, ꯃꯅꯤꯄꯨꯔꯤꯁꯤꯡꯅ ꯄꯥꯝꯗꯕ, ꯑꯗꯨꯒꯤ ꯈꯠꯅ ꯆꯩꯅꯕ ꯊꯣꯛꯄ ꯌꯥꯕ ꯑꯗꯨ ꯃꯌꯥꯝꯗꯣ ꯑꯩꯈꯣꯏ ꯉꯁꯤꯗꯒꯤ ꯇꯧꯔꯔꯣꯏ, ꯑꯩꯈꯣꯏ ꯑꯗꯨꯝ ꯍꯟꯖꯤꯜꯂꯒ ꯂꯩꯒꯦ, ꯅꯨꯡꯁꯤ ꯆꯥꯟꯅ ꯂꯩꯁꯦ ꯍꯥꯏꯕ ꯀꯝꯄ꯭ꯂꯤꯠ ꯃꯗꯨꯒꯤ ꯁꯔꯦꯟꯗꯔ ꯑꯗꯨꯗ, ꯃꯗꯨꯗ ꯃꯤ ꯑꯣꯏꯕꯅꯤꯅ ꯀꯅꯥꯅꯁꯨ ꯌꯥꯔꯣꯏ ꯍꯥꯏꯕꯗꯤ ꯂꯩꯔꯣꯏ꯫ ꯑꯗꯨꯕꯨ ꯃꯍꯨꯠꯇ ꯉꯁꯤ ꯃꯣꯏꯅ ꯈꯨꯠꯂꯥꯏ ꯄꯥꯏꯔꯤꯕꯗꯣ, ꯑꯩꯈꯣꯏꯅ ꯚꯤꯗꯤꯑꯣꯗ ꯂꯣꯏꯅ ꯎꯔꯦꯅ, ꯂꯣꯏꯅ ꯎꯔꯦꯅ, ꯑꯣꯇꯣꯃꯦꯇꯤꯛ꯫ ꯑꯗꯨꯒ ꯃꯗꯨꯗ ꯑꯃꯨꯛ ꯒꯚꯔꯟꯃꯦꯟꯠꯅ ꯌꯦꯡꯂꯒ ꯂꯩꯔꯒ ꯍꯧꯖꯤꯛꯀꯤ ꯒꯚꯔꯟꯃꯦꯟꯠꯅ ꯀꯔꯤ ꯕꯤꯆꯥꯔ ꯇꯧꯒꯗꯕꯅꯣꯕ? ꯑꯩ ꯍꯥꯏꯒꯦꯕ, ꯍꯧꯖꯤꯛꯀꯤ ꯒꯚꯔꯟꯃꯦꯟꯠꯅ ꯀꯔꯤꯅꯣ ꯑꯃ ꯍꯥꯏꯕ ꯀꯥꯟꯗ ꯑꯩꯈꯣꯏꯅ ꯈꯨꯝꯒꯅꯦꯕ꯫ ꯑꯗꯨꯗꯤ ꯃꯣꯏꯒꯤ ꯑꯣꯇꯣꯃꯦꯇꯤꯛ ꯃꯦꯁꯤꯟ ꯄꯥꯏꯔꯒ ꯑꯗꯨꯒꯨꯝꯕ ꯌꯥꯝꯅ ꯁꯣꯐꯤꯁꯇꯤꯀꯦꯠ ꯑꯃ ꯑꯇꯥꯡꯕ ꯈꯨꯠꯂꯥꯏ ꯄꯥꯏꯔꯒ ꯆꯠꯄꯗꯨ ꯒꯚꯔꯟꯃꯦꯟꯠꯅ ꯌꯥꯔꯒ ꯊꯥꯗꯣꯛꯄ꯭ꯔꯥ? ꯌꯦꯁ꯫ ꯃꯩꯇꯩꯗ ꯂꯥꯟ ꯇꯧꯅꯤꯡꯉꯥꯏ, ꯅꯥꯒꯥꯗ ꯂꯥꯟ ꯇꯧꯅꯤꯡꯉꯥꯏ, ꯑꯩꯈꯣꯏꯒꯤ ꯃꯅꯤꯄꯨꯔꯤꯁꯤꯡꯗ ꯀꯥꯞꯅꯤꯡꯉꯥꯏ ꯅꯈꯣꯏꯅ ꯁꯄ꯭ꯂꯥꯏ ꯇꯧꯕ꯭ꯔꯥ? ꯅꯈꯣꯏꯅ ꯑꯌꯥꯕ ꯄꯤꯕ꯭ꯔꯥ? ꯃꯗꯨꯒꯤ ꯂꯥꯏꯁꯦꯟꯁ, ꯃꯗꯨꯒꯤ ꯑꯌꯥꯕ ꯑꯣꯔꯗꯔꯗꯨ, ꯆꯦꯗꯨ ꯄꯤꯔꯣ ꯍꯥꯏꯅ ꯑꯩꯈꯣꯏꯗꯤ ꯅꯤꯒꯅꯦꯕ ꯑꯣꯖꯥ꯫ ꯑꯩꯈꯣꯏꯗꯤ ꯅꯤꯒꯅꯤ꯫ ꯑꯗꯨꯅ ꯑꯁꯤ ꯍꯥꯏꯔ, ꯑꯆꯨꯝ ꯑꯆꯨꯝꯕ ꯍꯥꯏꯔꯀꯥꯟꯗ ꯍꯦꯛꯇ ꯁꯥꯎꯕꯁꯦ ꯀꯔꯤꯅꯣ ꯍꯥꯏꯕꯅꯤꯗ, ꯑꯩꯗꯤ ꯚꯥꯞ ꯇꯥꯗꯦꯕ꯫ ꯁꯤ ꯁꯨꯃꯥꯏꯅ ꯑꯩ ꯊꯝꯖꯒꯦ꯫ ꯌꯥꯝ ꯌꯥꯝ ꯐꯖꯕ ꯋꯥꯐꯝ ꯊꯝꯕꯤ ꯑꯣꯖꯥ꯫